ꯏꯌꯥꯝꯕ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯍꯩꯁꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯉꯜꯂꯤꯉꯩ ꯃꯇꯝꯒꯤ ꯋꯥꯔꯤꯅꯤ꯫ ꯈꯥꯡꯄꯣꯛꯁꯪ ꯑꯗꯨꯗ ꯃꯄꯥ ꯃꯆꯥ ꯃꯈꯣꯏ ꯑꯅꯤ ꯈꯛꯇꯅꯤ ꯂꯩꯔꯤꯕ꯫ ꯅꯣꯡꯃ ꯀꯥꯡꯗ ꯃꯄꯥ ꯃꯆꯥ ꯑꯅꯤꯁꯤ ꯎꯅꯔꯤꯉꯩ ꯈꯨꯗꯤꯡ ꯆꯤꯛꯅꯗꯣꯏꯗ ꯇꯧꯔꯝꯃꯤ꯫ ꯎꯅꯗ꯭ꯔꯦ, ꯍꯦꯛꯇꯃꯛ ꯊꯦꯡꯅꯩ꯫ ꯆꯨꯔꯤ ꯇꯥꯐꯝꯗꯨꯗ ꯊꯣꯝꯕ ꯈꯣꯡꯒ꯭ꯔꯥꯏ ꯅꯤꯛꯂꯒ, "ꯍꯩ, ꯇꯥꯕ꯭ꯔꯥ? ꯊꯣꯝꯕꯒꯤ ꯃꯆꯥꯅꯨꯄꯥ ꯊꯤꯕꯨꯗ꯭ꯔꯣ ꯃꯥꯟꯕ ꯅꯪ!" "ꯀꯩꯅꯣ ꯑꯩ ꯍꯥꯏꯁꯤꯅ? ꯍꯥꯏꯖꯔꯤꯕ ꯑꯩ ꯏꯁꯥ ꯐꯥꯎꯕ ꯈꯪꯖꯗ꯭ꯔꯦ꯫ ꯋꯥ ꯂꯣꯏꯔꯦ꯫ ꯍꯩꯃꯥ, ꯃꯁꯤꯒꯤ ꯀꯥꯡꯗ꯭ꯔꯨꯝ ꯃꯥꯟꯕꯁꯤ ꯍꯧꯒꯠꯂꯛꯇꯦꯅꯦ꯫ ꯍꯩ, ꯃꯤ ꯃꯥꯟꯗꯕ ꯅꯪꯕꯨꯅꯤꯅꯦ ꯑꯩꯅ ꯀꯧꯔꯤꯁꯦ꯫ ꯁꯛꯇꯥ ꯊꯤ ꯅꯪꯕꯨ!" "ꯀꯩꯗꯧꯔꯒꯦ ꯄꯥꯕ? ꯅꯣꯡ ꯐꯨꯡ ꯉꯥꯟꯕꯗꯒꯤ ꯆꯔꯣꯏꯗꯧꯅ ꯇꯧꯕꯗꯣ ꯇꯧꯕꯤꯒꯅꯨ ꯍꯥꯏꯕ ꯅꯠꯇ꯭ꯔꯣ? ꯃꯤꯅ ꯇꯥꯔꯒ ꯅꯨꯄꯥ ꯑꯣꯏꯕ ꯑꯩꯒꯤ ꯏꯖꯠ ꯍꯔꯥꯝ ꯑꯣꯏꯒꯗꯧꯔꯦ꯫ ꯄꯥꯕꯒꯤ ꯅꯨꯄꯤꯁꯤ ꯃꯉꯥꯏ, ꯀꯩꯅꯣ ꯈꯪꯗꯦꯕ꯫ ꯁꯛꯇꯥꯁꯤꯒ ꯉꯥꯃꯨ ꯑꯀꯥꯕ ꯍꯦꯛ ꯃꯥꯜꯂꯗꯅ꯫ ꯈꯪꯕꯨ ꯈꯪꯉꯤꯅꯦ꯫ ꯏꯁ, ꯀꯔꯤꯕ? ꯑꯩꯕꯨ ꯉꯥꯃꯨ ꯑꯀꯥꯕ ꯃꯥꯜꯂꯤ ꯀꯥꯏꯅ? ꯏꯁ, ꯐꯖꯔꯦꯍꯦ ꯅꯪꯗꯤ꯫ ꯏꯆꯥꯗꯤ ꯉꯧꯔꯣꯛꯀ ꯉꯧꯕꯅꯤꯅ ꯅꯄꯥ ꯑꯩꯉꯣꯟꯗ ꯉꯥꯡꯖ ꯁꯥꯔꯤꯅꯤꯅꯦ ꯍꯥ? ꯆꯠꯂꯨꯅꯦ꯫ ꯅꯁꯛꯇꯣ ꯈꯔ ꯌꯦꯡ ꯌꯥꯔꯤꯕꯗꯣ ꯁꯦ ꯁꯦ, ꯅꯄꯥ ꯑꯩꯒꯤ ꯔꯥꯁꯤ ꯈꯔ ꯌꯥꯎꯕꯒꯤ꯫ ꯅꯠꯇ꯭ꯔꯕꯗꯤ ꯏꯕꯣ ꯅꯪ꯫ ꯄꯥꯕꯒꯤ ꯋꯥꯇꯥꯁꯤꯗꯤ ꯑꯩꯅ ꯐꯖꯔꯤꯁꯦ ꯄꯥꯕ ꯂꯧꯕꯩꯅꯤ ꯁꯤꯅꯤꯅꯦ꯫ ꯍꯥꯏꯗꯤ ꯅꯁꯥ ꯅꯇꯣꯝꯇ ꯐꯖꯩꯅ ꯈꯟꯖꯔꯤꯅꯦꯕ꯫ ꯅꯄꯥ ꯑꯩꯁꯦ ꯐꯖꯗ꯭ꯔꯅꯦ? ꯌꯦꯡꯉꯨ꯫ ꯀꯨꯆꯨꯁꯤꯗꯕꯨ ꯈꯖꯤꯛ ꯃꯝꯕꯒꯤ ꯋꯥꯅꯤ꯫ ꯔꯥꯁꯤꯗꯤ ꯆꯗꯨꯝ ꯆꯗꯨꯝ ꯑꯪꯒꯨꯔ ꯌꯥꯟꯗꯧꯅ ꯌꯥꯟꯕꯅꯤꯗ꯫ ꯄꯥꯕꯅ ꯑꯩ ꯍꯧꯗꯣꯛꯏꯁꯦ ꯄꯥꯕꯒꯤ ꯑꯗꯨꯒꯨꯝꯕ ꯋꯥꯊꯤꯗꯨ ꯇꯥꯅꯕ꯫ ꯍꯩ, ꯅꯪ ꯇꯨꯝꯕ ꯇꯨꯝꯗꯕ ꯑꯩꯉꯣꯟꯗ ꯗꯔꯀꯥꯔ ꯇꯥꯗꯦ꯫ ꯆꯠꯂꯣ, ꯆꯥꯛ ꯊꯣꯡꯉꯨꯆꯣ꯫ ꯑꯩ ꯆꯥꯛ ꯂꯥꯝꯕꯅ ꯄꯨꯛꯁꯦ ꯍꯪꯉꯣꯏ ꯈꯣꯡꯉꯤ꯫ ꯑꯁꯨꯛ ꯉꯟꯅ ꯀꯅꯥꯅ ꯆꯥꯛ ꯆꯥꯅꯒꯦ? ꯕꯥꯕꯥ, ꯆꯥꯛꯇꯣ ꯂꯥꯝꯃꯤ ꯍꯥꯏꯔꯗꯤ ꯊꯣꯡꯗꯣꯛꯄ ꯀꯩ ꯀꯥꯏꯒꯦ? ꯍꯩ, ꯅꯃꯥ ꯊꯨꯅ ꯁꯤꯒꯟꯕꯤꯒꯤ ꯃꯆꯥꯅꯨꯄꯥ, ꯀꯌꯥꯝ ꯀꯨꯏꯅ ꯂꯤꯔꯒ ꯂꯩꯈꯤꯒꯦ ꯍꯥꯏꯕꯅꯣ ꯅꯪ? ꯅꯇꯨ ꯐꯪꯉꯤ, ꯊꯤꯕ ꯌꯥꯔꯦ ꯍꯥꯏꯕꯅꯤ꯫ ꯌꯨꯝꯁꯦ ꯅꯨꯄꯤ ꯌꯥꯎꯗꯅ ꯄꯥꯟꯕ ꯌꯨꯝꯕꯥꯟ ꯑꯃ ꯍꯥꯏꯕꯗꯣ ꯑꯣꯏꯔꯕꯗꯤ ꯑꯩꯁꯦ ꯅꯨꯄꯤ ꯊꯤꯒꯦ ꯍꯥꯏꯅ ꯈꯟꯗꯕ ꯅꯪꯒꯤ ꯅꯀꯣꯛꯇꯣ ꯊꯨꯒꯥꯏꯈꯣ꯫ ꯅꯪꯅ ꯊꯨꯒꯥꯏꯕ ꯉꯝꯗ꯭ꯔꯦꯗꯅ ꯅꯄꯥ ꯑꯩꯅ ꯊꯨꯒꯥꯏꯕꯤꯒꯦꯕꯨ꯫ ꯉꯥꯎꯔꯦ, ꯉꯥꯎꯔꯦ꯫ ꯑꯩꯈꯣꯏ ꯄꯥꯕ ꯁꯣꯅꯣ ꯆꯨꯔꯦ꯫ ꯑꯣ, ꯂꯩꯀꯥꯏ ꯂꯩꯀꯥꯏ, ꯑꯩꯈꯣꯏ ꯄꯥꯕ ꯊꯣꯝꯕꯁꯦ ꯑꯍꯜ ꯑꯣꯏꯁꯤꯜꯂꯛꯇꯅ ꯉꯥꯎꯔꯦ꯫ ꯃꯌꯥꯝꯅ ꯑꯃꯨꯛꯇ ꯐꯥꯖꯤꯟꯕꯤꯌꯨ꯫ ꯀꯌꯥꯗꯨꯅ ꯌꯦꯡꯉꯨꯅꯦ꯫ ꯃꯤꯅ ꯇꯥꯔꯒ ꯑꯩꯁꯦ ꯇꯁꯦꯡ ꯇꯁꯦꯡꯅ ꯉꯥꯎꯕꯒ ꯃꯥꯜꯂꯣꯏꯗ꯭ꯔꯥ ꯍꯥꯏꯕꯅꯤꯗ꯫ ꯏꯄꯥꯒꯤ ꯏꯕꯨꯡꯉꯣ, ꯁꯨ, ꯃꯔꯝ ꯃꯣꯛꯄꯅꯤ꯫ ꯅꯇꯨ ꯊꯤ ꯈꯪꯗ꯭ꯔꯤꯈꯩ ꯌꯨꯝꯁꯤꯒꯤ ꯊꯕꯛ ꯄꯨꯝꯕ ꯏꯆꯥꯅ ꯇꯧꯒꯗꯕ꯫ ꯃꯁꯤꯗ ꯃꯔꯩ ꯍꯦꯛ ꯇꯧꯔꯕ, ꯑꯗꯨ ꯑꯣꯏꯇꯥꯔꯗꯤ ꯅꯄꯥ ꯑꯩꯅ ꯅꯪꯒꯤ ꯅꯃꯥ ꯑꯇꯣꯝꯕꯤ ꯑꯃ ꯄꯨꯁꯤꯜꯂꯛꯀꯅꯤ꯫ ꯃꯁꯤ ꯈꯪꯅ ꯊꯕꯛ ꯇꯧ꯫ ꯑꯩ ꯑꯁ꯭ꯋꯥꯏ ꯐꯥꯎꯕ ꯊꯣꯛꯎꯒꯦ꯫ ꯆꯥꯛꯇꯣ ꯁꯠ ꯁꯠ ꯂꯣꯏꯔꯝꯃꯨ꯫ ꯑꯦ, ꯌꯥꯝ ꯉꯝꯃꯦ꯫ ꯍꯩꯃꯥ, ꯁꯥꯊꯤꯅ ꯉꯝꯃꯦ꯫ ꯀꯨ ꯃꯅꯨꯡ ꯆꯪꯗꯧ ꯀꯨꯏꯗ꯭ꯔꯕ ꯃꯥꯅꯁꯨ ꯅꯨꯄꯤ ꯊꯤꯔꯛꯀꯅꯤ ꯀꯥꯏ ꯍꯅꯨꯊꯪꯁꯤꯗ꯫ ꯉꯥꯏꯍꯥꯛꯀꯤ ꯃꯇꯨꯡ ꯊꯣꯝꯕ ꯃꯌꯨꯝꯗ ꯍꯜꯂꯛꯂꯝꯃꯤ꯫ ꯃꯥꯅ ꯍꯜꯂꯛꯄꯗ ꯊꯣꯡ ꯂꯣꯟꯗꯨꯅ ꯂꯩꯔꯝꯕꯗꯨ ꯎꯕꯗ, "ꯀꯗꯥꯏ ꯑꯃꯨꯛ ꯆꯠꯈ꯭ꯔꯦ ꯃꯗꯨꯒꯤ ꯅꯨꯄꯤ ꯊꯤ ꯈꯪꯗꯕ ꯑꯃꯥꯏꯕ ꯁꯥꯕꯗꯣ? ꯑꯣꯏꯗ, ꯆꯠꯅꯤꯡꯈꯩ ꯆꯠꯆꯁꯅꯨ꯫ ꯄꯥꯈꯪꯅꯤꯀꯣ ꯃꯥꯁꯦ꯫ ꯑꯗꯨꯒꯤ ꯁꯔꯨꯛ ꯆꯥꯛꯇꯨꯝ ꯆꯥꯔꯨꯈꯤꯒꯦ꯫" ꯁꯤ ꯍꯥꯏꯗꯨꯅ ꯆꯥꯛꯁꯪꯗ ꯆꯪꯂꯛꯇꯨꯅ ꯃꯥꯒꯤ ꯆꯥꯛ ꯁꯔꯨꯛ ꯑꯗꯨ ꯌꯦꯡꯉꯤ꯫ "ꯑꯦ, ꯀꯔꯤꯅꯣ ꯁꯤꯗꯤ? ꯃꯁꯤꯒꯤ ꯑꯉꯥꯡꯁꯤ ꯑꯣꯟꯊꯣꯛꯅ ꯃꯊꯣꯡ ꯆꯥꯈꯤꯗ꯭ꯔꯦꯗ꯫ ꯑꯩꯅꯗꯤ ꯁꯣꯝꯗ ꯏꯆꯥ ꯑꯁꯤꯅ ꯆꯥꯛ ꯊꯣꯡꯂꯝꯂꯅꯤ, ꯄꯨꯛ ꯊꯟꯅ ꯆꯥꯁꯤꯜꯂꯒ ꯒꯣꯔꯣ ꯒꯣꯔꯣ ꯅꯥꯈꯣꯛꯂꯒ ꯇꯨꯝꯒꯦ ꯇꯧꯔꯒ, ꯀꯔꯤꯅꯣ ꯍꯥꯏꯕꯅꯤꯗ, ꯆꯥꯛꯅꯦꯅ ꯂꯩꯉꯣꯏ ꯈꯔ ꯍꯥꯞꯄꯝ꯫ ꯑꯗꯨꯒ ꯏꯟꯁꯥꯡꯁꯤꯅ ꯏꯁꯤꯡꯗ ꯀꯪ ꯇꯧꯍꯜꯂꯒ ꯊꯅꯝꯃꯤꯁꯤꯕꯣ? ꯁꯤ ꯍꯧꯅꯕ꯭ꯔꯥ ꯍꯥꯏꯕꯅꯤꯗ꯫ ꯃꯁꯤꯒꯤ ꯑꯉꯥꯡꯁꯦ ꯀꯔꯝꯍꯥꯏ ꯂꯣꯏꯅꯗꯣꯏꯅꯣ ꯈꯪꯗꯦꯗ ꯑꯩ꯫ ꯑꯣ ꯃꯃꯥ, ꯊꯨꯅ ꯁꯤꯒꯟꯕꯤ꯫ ꯅꯪ ꯍꯦꯛ ꯊꯨꯅ ꯁꯤꯒꯟꯕꯤ ꯑꯣꯏꯅ ꯇꯧꯗꯅ ꯅꯪꯁꯨ ꯁꯤꯗꯣꯛꯈꯤ꯫ ꯑꯩꯕꯨ ꯍꯅꯨꯊꯪꯁꯤꯗ ꯆꯥꯛ ꯁꯤ ꯌꯧꯅ ꯂꯥꯝꯕ ꯀꯥꯟꯁꯤꯗ ꯃꯧ ꯁꯥꯗꯅ ꯆꯥꯛ ꯊꯣꯡ ꯂꯩꯈꯤꯗꯧꯔꯤꯕ꯭ꯔꯅꯦ? ꯌꯦꯡꯉꯨ, ꯅꯪ ꯅꯃꯤꯠꯇꯣ ꯄꯦꯟꯅ ꯌꯦꯡꯉꯨꯀꯣ ꯅꯪ꯫ ꯅꯆꯥꯅꯨꯄꯥꯅ ꯃꯄꯥ ꯑꯩꯒꯤ ꯊꯅꯝꯂꯤꯕ ꯆꯥꯛꯁꯤꯗ ꯇꯥꯛꯄꯗꯤ ꯃꯄꯥ ꯑꯩꯁꯦ ꯃꯥꯅ ꯀꯌꯥꯒꯤ ꯃꯇꯤꯛ ꯅꯨꯡꯁꯤꯗꯣ꯫ ꯃꯃꯥ, ꯅꯪ ꯈꯪꯉꯨꯀꯣ꯫ ꯉꯥꯏꯍꯥꯛꯀꯤ ꯃꯇꯨꯡ ꯊꯣꯝꯕ ꯆꯥꯛ ꯊꯣꯡꯕ ꯂꯣꯏꯔꯗꯨꯅ ꯃꯅꯤꯡꯗ ꯈꯨꯖꯥꯝ ꯍꯩꯗꯣꯛꯄ ꯊꯣꯛꯂꯛꯂꯝꯃꯤ꯫ ꯏꯆꯥꯅꯨꯄꯥ, ꯃꯍꯥꯛꯀꯤ ꯀꯔꯤ ꯍꯥꯏꯗꯣꯏꯅꯣꯒ ꯈꯪꯖꯤꯜꯂꯛꯇ꯭ꯔꯦꯗ꯫ ꯆꯥꯛꯁꯤꯁꯨ ꯂꯥꯝꯕꯅ ꯁꯤꯒꯗꯧꯔꯦ꯫ ꯄꯨꯛꯀꯁꯤ ꯒ꯭ꯔꯨ ꯒ꯭ꯔꯥ ꯒ꯭ꯔꯨ ꯒ꯭ꯔꯥꯅ ꯃꯨꯛꯇꯣꯏꯕ ꯊꯔꯣ ꯊꯔꯣ ꯑꯣꯟꯗꯨꯅ ꯂꯩꯔꯦ꯫ ꯅꯥꯀꯜꯗꯒꯤ ꯊꯧꯕꯅ, "ꯕꯥꯕꯥ, ꯅꯆꯥꯒꯤ ꯆꯥꯛ ꯏꯟꯁꯥꯡꯗꯨꯕꯨ ꯀꯝꯗꯧꯕꯤꯒꯦ? ꯈꯨꯕꯤ ꯆꯤꯛꯈꯥꯏꯔꯝꯗꯧ ꯃꯥꯜꯂꯤꯗ꯫" "ꯍꯩ, ꯍꯨꯔꯥꯟꯕ, ꯁꯤꯒꯩꯖꯟ! ꯅꯪꯗꯤ ꯉꯁꯥꯏꯗꯒꯤ ꯍꯨꯔꯥꯟꯕ ꯁꯥꯗꯨꯅ ꯂꯨꯝꯃꯤꯕ ꯑꯣꯏꯔꯦ꯫ ꯇꯧꯅꯨ ꯇꯧ꯫ ꯌꯨꯝꯁꯤꯗ ꯂꯩꯕ ꯏꯕꯥꯅꯤ ꯈꯛꯀꯤ ꯆꯥꯛ ꯐꯥꯎꯕ ꯊꯣꯡꯅꯤꯡꯗꯕ ꯅꯠꯇ꯭ꯔꯣ? ꯐꯩ, ꯉꯁꯤꯗꯒꯤ ꯅꯃꯥꯇꯣꯟ ꯑꯃ ꯊꯤꯒꯦ꯫ ꯎꯁꯤꯠꯇꯕ ꯍꯅꯨꯖꯔꯁꯨ ꯍꯧꯖꯤꯛ ꯐꯥꯎꯕ ꯅꯄꯥ ꯑꯩꯒꯤ ꯈꯨꯀꯥꯞꯄꯤ ꯑꯃ ꯀꯥꯞꯄꯗ ꯅꯨꯄꯤꯁꯤꯗꯤ ꯄꯨꯗ꯭ꯔꯨꯞ ꯄꯨꯗ꯭ꯔꯨꯞꯅꯤ ꯀꯦꯜꯂꯤꯕꯁꯤ, ꯈꯪꯂꯕ꯭ꯔꯥ? ꯄꯥꯈꯪ ꯅꯨꯄꯤ ꯐꯪꯗꯕꯁꯤꯗꯤ꯫ ꯏꯁ, ꯄꯥꯕꯒꯤ ꯈꯨꯀꯥꯞꯄꯤꯗꯨꯗ ꯀꯦꯜꯂꯛꯂꯤꯕ ꯅꯨꯄꯤꯗꯣ ꯄꯦꯡ ꯆꯣꯏꯕ ꯅꯠꯇ꯭ꯔꯒ ꯅꯨꯄꯥ ꯐꯪꯗꯕꯤ ꯑꯔꯤꯕꯤ ꯑꯣꯏꯔꯝꯒꯅꯤ꯫ ꯏꯁ, ꯏꯆꯥꯅꯤ ꯀꯥꯏꯅ ꯑꯆꯨꯝ ꯑꯆꯨꯝꯕ ꯍꯦꯛ ꯉꯥꯡꯉꯗꯅ ꯇꯥꯁꯤꯟꯅꯔꯣꯏꯒꯦ ꯁꯤ ꯌꯧꯔꯗꯤ꯫ ꯇꯥꯁꯤꯟꯅꯗꯕꯤ ꯆꯪꯈꯤꯕꯤꯒꯦ ꯇꯧꯏ꯫ ꯄꯥꯕ, ꯑꯣ ꯄꯥꯕꯧ! ꯅꯨꯃꯤꯗꯥꯡꯒꯤ ꯃꯇꯝꯅꯤ꯫ ꯅꯣꯡꯁꯨ ꯊꯤꯠꯂꯤ ꯊꯤꯠꯂꯤ ꯆꯨꯔꯤ꯫ ꯂꯩꯔꯛꯀꯤ ꯎ ꯄꯥꯝꯕꯤꯗꯨꯗ ꯃꯤꯔ ꯁꯥꯔ ꯈꯪꯗꯕ ꯃꯆꯤꯟꯒ ꯏꯇꯨꯝ ꯇꯨꯝꯕꯤ, ꯃꯁꯝꯒ ꯏꯌꯥꯎ ꯌꯥꯎꯗꯕꯤ ꯑꯃ ꯄꯥꯝꯕꯤꯗꯨꯗ ꯃꯈꯣꯡꯒ ꯌꯥꯟꯊꯔꯒ ꯐꯝꯂꯒ ꯃꯆꯤꯟꯗ, "ꯑꯁ, ꯅꯣꯡꯅꯦꯅ ꯀꯔꯤ ꯊꯣꯛꯑꯦꯅ ꯇꯧꯖꯁꯥꯏꯅꯣ ꯈꯪꯗꯦ꯫ ꯃꯣꯏꯒꯤ ꯅꯣꯡꯖꯨ ꯊꯥꯁꯤꯗꯗꯤ ꯃꯣꯏꯒꯤ ꯀꯔꯤ ꯍꯥꯏꯕꯒ ꯍꯩꯖꯗꯦꯗ꯫ ꯈꯨꯀꯨꯝꯕꯤꯒꯗꯣ ꯂꯩꯖꯗꯕꯅꯤꯅ ꯑꯩꯗꯤ ꯁꯝ ꯇꯔꯛ ꯇꯔꯛ ꯃꯃꯤꯡꯒꯤ ꯍꯧꯗ ꯌꯥꯗꯕꯗꯧꯅ ꯍꯧꯖꯔꯤꯕ ꯈꯔꯁꯦ ꯂꯣꯏ ꯆꯣꯠꯂꯦ ꯍꯥꯏꯕꯅꯤꯗ꯫ ꯂꯣꯛꯀ ꯂꯣꯏꯅ ꯊꯨꯡꯕ ꯇꯥꯔꯦ꯫ ꯍꯩꯃꯥ, ꯄꯜꯂꯨꯕꯒ ꯌꯥꯗꯦ, ꯌꯥꯏꯄꯟ ꯍꯦꯛꯇ ꯆꯥꯏ ꯍꯥꯏꯕꯅꯤꯗ꯫ ꯍꯩꯃꯥ, ꯈꯨꯔꯦꯃꯤ, ꯀꯃꯥꯏ ꯇꯧꯅꯤ ꯁꯤꯗꯤ? ꯂꯣꯛ ꯈꯨꯔꯦ꯫ ꯅꯋꯥ ꯂꯧꯗꯦ, ꯀꯨꯁꯤꯅꯤ ꯀꯨꯁꯤ꯫ ꯑꯩꯉꯣꯟꯗ ꯎꯁꯤꯠ ꯊꯑꯣꯏꯗꯕ ꯁꯥꯔꯗ ꯅꯣꯏ ꯈꯛꯂꯣ ꯌꯨ ꯌꯣꯜꯂꯤꯁꯤꯕꯣ? ꯊꯛꯄꯤꯔꯣꯏ ꯀꯩ, ꯀꯦꯠ꯫ ꯏꯁ, ꯀꯔꯤ ꯈꯣꯟꯗꯥ ꯂꯛꯇꯥꯟ, ꯈꯪꯕꯨ ꯈꯪꯉꯤꯅꯦ, ꯕꯨꯠ ꯑꯣꯏꯖꯔꯁꯨ꯫ ꯑꯩꯗꯤ ꯕꯨꯠ ꯑꯣꯏꯖꯔꯁꯨ ꯊꯣꯠ ꯅꯧꯖꯕꯤꯅꯤ, ꯅꯧꯖꯕꯤ꯫ ꯍꯦꯔꯥ, ꯑꯩ ꯌꯥꯝ ꯄꯦꯟꯗꯦꯗ꯫ ꯑꯩꯕꯨ ꯈꯪꯄ꯭ꯔꯦꯛ ꯈꯪꯍꯟꯕꯒꯤ ꯂꯦꯝꯅ ꯊꯥꯔꯣꯏ꯫ ꯀꯣꯛꯇꯥꯡ ꯅꯪ꯫ ꯑꯌꯣꯏꯃ, ꯑꯩ ꯁꯤꯔꯦ꯫ ꯅꯤꯡꯖꯣꯟꯒ ꯂꯣꯏ ꯌꯩꯁꯤꯜꯂꯤ꯫ ꯇꯨꯝꯇꯨꯝꯅ ꯌꯦꯡꯊꯣꯔꯛꯄꯗ ꯐꯩꯖꯥꯎꯗꯨ ꯂꯣꯡꯈ꯭ꯔꯥꯛ ꯂꯣꯡꯅ ꯅꯥꯟꯊꯨꯔꯒ ꯇꯨꯔꯤꯕꯗꯨ ꯎꯕꯗ ꯈꯥꯝꯕ ꯂꯥꯛꯄꯒ ꯅꯪꯍꯧꯗ ꯅꯣꯛꯊꯣꯛꯈꯤꯔꯝꯃꯤ꯫ ꯑꯩ ꯁꯤꯔꯦꯗ, ꯅꯥꯟꯊꯨꯔꯤꯅꯦ ꯇꯧꯖꯁꯥꯏꯁꯦ ꯌꯦꯡꯉꯣ꯫ ꯃꯀꯣꯛ ꯑꯇꯥꯡꯕꯁꯤꯅ ꯑꯣꯏꯅ ꯅꯥꯟꯊꯨꯔꯤꯔꯥ ꯀꯩꯅꯣꯝ ꯇꯧꯔꯦ꯫ ꯃꯁꯛꯁꯤ ꯌꯦꯡꯕ ꯑꯣꯏꯅ ꯑꯝꯇꯕꯨ ꯆꯤꯡꯈꯠꯄꯤꯔꯨꯒꯦ꯫ ꯑꯁꯤ ꯍꯥꯏꯅ ꯆꯪꯁꯤꯜꯂꯨꯕꯗ ꯇꯨꯝꯇꯨꯝꯁꯨ ꯑꯃꯨꯛ ꯅꯥꯟꯊꯨꯔꯝꯃꯤ꯫ ꯑꯣ, ꯏꯃꯥ, ꯁꯤꯔꯦ! ꯕꯨꯠꯁꯨ ꯅꯥꯟꯊꯨꯅꯕ ꯑꯣꯏꯔꯦ, ꯉꯁꯤꯗ ꯈꯪꯉꯦ꯫ ꯀꯅꯥ? ꯇꯨꯕꯝ ꯏꯔꯩ ꯂꯩꯇꯕꯗꯧꯅ ꯏꯅꯥꯛꯇ ꯍꯦꯛꯇ ꯆꯪꯁꯤꯜꯂꯛꯂꯒ ꯇꯨꯁꯤꯜꯂꯛꯏꯁꯦ? ꯅꯪꯒꯤꯗꯣ ꯇꯧꯒꯦ ꯑꯃ ꯇꯧꯕ ꯃꯥꯜꯂꯦ꯫ ꯏ, ꯀꯩꯅꯣ ꯁꯤꯗꯤ? ꯑꯩ ꯃꯤꯠꯇ ꯀꯔꯤꯅꯣ ꯇꯥꯡꯂꯤ ꯇꯥꯡꯂꯤ ꯇꯧꯕ ꯑꯃ ꯐꯥꯛꯆꯤꯜꯂꯛꯏꯁꯤꯅ ꯀꯩꯅꯣ? ꯏꯁ, ꯀꯔꯤ ꯊꯣꯛꯏꯅ ꯇꯧꯖꯁꯥꯏꯅꯣ? ꯇꯥꯡꯂꯤ ꯇꯥꯡꯂꯤ ꯇꯧꯕ ꯀꯥꯏꯅ ꯍꯥꯏꯔꯤꯕ ꯅꯪꯗꯤ ꯌꯥꯝ ꯐꯖꯔꯦ꯫ ꯁꯛꯇꯥ ꯑꯁꯤꯒ ꯆꯤꯡꯈꯠꯄꯤꯒꯦ ꯇꯧꯕꯅꯤ꯫ ꯆꯤꯡꯈꯠꯂꯣꯏꯗꯍꯦ, ꯇꯨꯍꯧꯔꯣ, ꯁꯛꯇꯥ ꯊꯤ꯫ "ꯑꯦ, ꯅꯨꯄꯤꯅꯤ꯫ ꯑꯁꯨꯛ ꯊꯦꯡꯉꯀꯥꯟꯁꯤꯗ ꯅꯨꯄꯤ ꯅꯪꯅ ꯃꯐꯝꯁꯤꯗ ꯀꯩꯗꯧꯔꯤꯕ? ꯃꯝꯒ ꯃꯝꯕꯅꯦ, ꯅꯁꯛꯁꯨ ꯎꯗꯦ ꯇꯧꯔꯤꯁꯦ꯫ ꯇꯥꯡꯂꯤ ꯇꯥꯡꯂꯤ ꯇꯧꯕꯗꯨ ꯈꯛꯇꯅꯤ ꯑꯩꯅ ꯎꯔꯤꯁꯤꯁꯨ꯫" "ꯍꯣ, ꯑꯩꯁꯦ ꯑꯉꯝꯕꯅ ꯇꯝꯅꯔꯨꯁꯣꯅ ꯊꯥꯗꯣꯔꯛꯄꯅꯤ꯫ ꯑꯗ ꯑꯩꯗꯤ ꯑꯐ ꯃꯤꯅꯤꯅ ꯇꯝꯅꯗꯕꯤ ꯂꯩꯊꯣꯛꯄꯅꯤ꯫" "ꯅꯤꯁꯥꯅ ꯑꯩꯅ ꯆꯥꯔꯒ ꯅꯤꯁꯥ ꯈꯥꯏꯕꯅ ꯃꯥꯅ ꯑꯣꯏꯅ ꯈꯥꯏꯗꯅ ꯂꯩꯔꯦ꯫ ꯑꯁꯤꯕꯨ ꯊꯥꯖ ꯌꯥꯔꯤꯕ꯭ꯔꯥ ꯍꯥꯏꯕꯅꯤꯗ꯫ ꯍꯦ, ꯇꯥꯡꯇꯥꯡ, ꯅꯪ ꯆꯠꯍꯧꯔꯣ꯫ ꯅꯠꯇ꯭ꯔꯕꯗꯤ ꯑꯩꯒꯤ ꯅꯨꯡꯗ ꯐꯨꯝꯖꯤꯜꯂꯤꯕ ꯁꯥꯊꯤꯕꯁꯦ ꯌꯦꯛꯀꯥꯏꯔꯛꯂꯕꯗꯤ ꯀꯌꯥ ꯅꯥꯇꯩ ꯆꯥꯔꯣꯏ, ꯄꯥꯏ ꯄꯥꯏꯗꯅ ꯂꯪꯗꯣꯏ꯫" "ꯏꯁ! ꯗꯤꯍꯦ ꯁꯛꯇꯥꯁꯤꯒ ꯄꯥꯏꯔ ꯂꯪꯅꯤꯒ ꯍꯥꯏꯖ ꯁꯥꯔꯤꯌꯦ꯫ ꯑꯩꯒꯤ ꯏꯆꯤꯜ ꯑꯇꯨꯝꯕꯁꯤ ꯐꯥꯎꯕ ꯊꯥꯡꯒꯠ ꯉꯝꯃꯣꯏ ꯏꯕꯣ ꯅꯪꯗꯤ꯫" ꯅꯣꯡꯁꯨ ꯑꯗꯨꯃꯛ ꯇꯞꯅ ꯇꯞꯅ ꯆꯨꯊꯔꯛꯂꯝꯃꯤ꯫ ꯅꯣꯡꯊꯥꯡꯁꯨ ꯑꯃꯨꯛ ꯑꯃꯨꯛ ꯀꯨꯞꯄꯛꯄꯗ ꯇꯨꯝꯇꯨꯝꯒꯤ ꯁꯛꯇꯝꯗꯨ ꯍꯥꯏꯐꯦꯠ ꯍꯥꯏꯐꯦꯠ ꯐꯩꯖꯥꯎꯅ ꯎꯔꯝꯃꯤ ꯈꯜꯂꯤꯃꯗꯣ꯫ "ꯀꯩ, ꯑꯩꯅ ꯍꯧꯖꯤꯛ ꯎꯔꯤꯗꯨꯕꯣ? ꯃꯤꯔꯣ ꯁꯥ? ꯅꯠꯇ꯭ꯔꯒ ꯑꯩ ꯃꯤꯠꯇ ꯄꯪꯎꯗ ꯎꯔꯤ ꯖꯥꯠꯂꯥ? ꯎꯔꯤꯁꯤꯅ ꯀꯔꯤꯒꯨꯝꯕ ꯑꯁꯦꯡꯕ ꯑꯣꯏꯔꯗꯤ ꯚꯨꯠꯀꯗꯣ ꯑꯣꯏꯔꯤ ꯖꯥꯠꯂꯥ? ꯇꯨꯝꯗꯤ ꯐꯖ ꯇꯨꯝꯃꯤꯍꯦ ꯃꯆꯤꯟꯗꯣ꯫ ꯑꯗꯨꯅ ꯑꯣꯏꯔꯝꯃꯅꯤ ꯃꯆꯤꯟ ꯌꯥꯝ ꯀꯜꯂꯤꯁꯦ꯫ ꯀꯔꯤ ꯅꯨꯄꯥꯅꯣꯅꯦ ꯁꯨꯝ ꯐꯝꯗꯅ ꯂꯩꯔꯤꯗꯨꯕꯣ? ꯁꯠ ꯁꯠ ꯍꯧꯒꯠꯂꯒ ꯆꯠꯈ꯭ꯔꯣ꯫ ꯉꯥꯏꯍꯥꯛ ꯂꯩꯔꯗꯤ ꯑꯩꯒꯤ ꯇꯝꯅꯅꯤꯡꯕꯒꯤ ꯏꯍꯨꯜꯗꯣ ꯂꯥꯛꯑꯗꯤ ꯅꯪ ꯅꯊ꯭ꯋꯥꯏꯗꯣ ꯂꯧꯕꯤꯕ ꯇꯥꯔꯦ ꯑꯩꯅ꯫" "ꯍꯥ? ꯀꯔꯤꯕ? ꯇꯝꯅꯕ ꯍꯥꯏꯕ? ꯑꯗꯨꯗꯤ ꯅꯪ ꯚꯨꯠ?" "ꯍꯣꯏ, ꯑꯩꯁꯦ ꯚꯨꯠꯅꯦ, ꯚꯨꯠ꯫ ꯑꯗꯨꯁꯨ ꯇꯨꯝꯇꯨꯝ꯫" ꯑꯁꯤ ꯍꯥꯏꯔꯒ ꯑꯃꯝꯕꯗꯨꯗ ꯏꯀꯥꯏꯔꯞꯀ ꯇꯧꯔꯒ ꯃꯈꯨꯠꯀꯗꯨ ꯃꯌꯥꯅ ꯆꯤꯛꯂꯒ ꯅꯣꯛꯏ꯫ ꯉꯁꯥꯏ ꯃꯈꯩ ꯊꯧꯅꯥ ꯐꯔꯝꯕ ꯐꯩꯖꯥꯎꯗꯨ ꯃꯀ꯭ꯂꯥꯎꯀ ꯅꯤꯛꯂꯒ ꯍꯧꯒꯠꯅꯕ ꯍꯣꯠꯅꯕꯗ ꯍꯟꯖꯤꯟ ꯍꯟꯖꯤꯟ ꯃꯐꯝꯗꯨꯗ ꯅꯥꯟꯊꯨꯔꯝꯃꯤ꯫ ꯃꯇꯧꯗꯨ ꯎꯕꯗ ꯇꯨꯝꯇꯨꯝ ꯈꯥꯝꯕ ꯂꯥꯛꯄ ꯉꯝꯗꯅ ꯃꯈꯨꯠꯀ ꯊꯤꯜꯂꯒ ꯅꯣꯛꯏ꯫ "ꯁꯤꯔꯦꯗ ꯑꯩ! ꯍꯩꯃꯥ, ꯑꯃꯨꯛꯀꯁꯨ ꯂꯣꯡꯅ ꯇꯥꯈ꯭ꯔꯦ꯫ ꯑꯦ, ꯀꯩꯅꯣ ꯍꯧꯖꯤꯛꯀꯤꯗꯨꯗꯤ? ꯑꯣꯟꯊꯣꯛꯅ ꯏꯀꯥꯏꯖꯔꯦꯗ꯫ ꯑꯁ, ꯑꯩꯗꯤ ꯅꯣꯛꯅꯕ ꯍꯣꯠꯅꯕꯗ ꯃꯅꯤꯡꯗꯒꯤ ꯃꯈꯣꯜ ꯊꯣꯛꯈ꯭ꯔꯦ꯫" "ꯑꯩ ꯀꯤꯔꯁꯨ ꯍꯧꯖꯤꯛꯀꯤ ꯃꯈꯣꯜꯗꯨꯗꯤ ꯇꯥꯍꯧꯋꯦ꯫" "ꯑꯣ ꯏꯃꯥ, ꯏꯀꯥꯏꯕꯅ ꯁꯤꯔꯦ꯫ ꯀꯃꯥꯏ ꯇꯧꯅꯤ?" "ꯑꯣ ꯏꯃꯥ, ꯑꯩ ꯅꯥꯟꯊꯨꯕꯗꯒꯤ ꯍꯧꯒꯠꯄ ꯉꯝꯗ꯭ꯔꯦ꯫ ꯑꯩ ꯂꯧꯕ ꯂꯥꯛꯑꯣ ꯏꯃꯥ, ꯅꯆꯥ ꯚꯨꯠꯅ ꯐꯥꯊꯨꯔꯦ꯫" "ꯆꯠꯂꯍꯦ! ꯌꯥꯝ ꯇꯥꯅꯤꯡꯗꯦ ꯑꯋꯣꯏꯕ꯫ ꯏꯆꯥꯎ ꯆꯥꯎꯈꯩ, "ꯑꯣ ꯏꯃꯥ, ꯑꯩ ꯂꯧ ꯂꯥꯛꯑꯣ" ꯀꯥꯏꯅ꯫ ꯑꯣꯟꯊꯣꯛꯅꯁꯨ ꯄꯛꯈꯤꯗ꯭ꯔꯦ꯫ ꯀꯔꯤ ꯊꯣꯏꯅ ꯇꯧꯖ ꯁꯥꯏꯅꯣ ꯈꯪꯗꯦ꯫ ꯉꯁꯤꯗꯤ ꯇꯝꯅꯕꯁꯦ ꯕꯤꯠ ꯌꯥꯝ ꯂꯩꯇꯦꯅ ꯇꯝꯅꯕꯤꯗ꯭ꯔꯕꯅꯦꯕ꯫ ꯑꯗꯨꯒ ꯃꯁꯤꯒꯤ ꯇꯤꯟꯊ꯭ꯔꯣꯛ ꯃꯥꯟꯕꯁꯤꯅ ꯑꯩꯁꯦ ꯇꯞꯅ ꯇꯞꯅ ꯁꯥꯊꯤꯕꯤ ꯑꯣꯏꯍꯟꯗꯧꯔꯦ꯫ ꯑꯁꯤꯗ ꯃꯌꯨꯝ ꯆꯠꯍꯟꯈ꯭ꯔꯒ ꯑꯩꯁꯦ ꯉꯥꯏꯍꯥꯛꯇ ꯏꯪꯅ ꯆꯤꯛꯅ ꯂꯩꯍꯧꯒꯦ꯫ ꯁꯤ ꯍꯥꯏꯔꯒ ꯐꯩꯖꯥꯎꯕꯨ ꯆꯤꯡꯈꯠꯅꯕ ꯃꯅꯥꯛ ꯆꯪꯁꯤꯜꯂꯛꯄꯗ, ꯇꯥꯟ ꯆꯥꯅꯅ ꯅꯣꯡꯊꯥꯡꯁꯨ ꯀꯨꯞꯂꯛꯄꯒ ꯃꯄꯥ ꯆꯥꯅꯅ ꯇꯨꯝꯇꯨꯝꯒꯤ ꯐꯤꯕꯝ ꯀꯥꯏꯔꯕ ꯁꯛꯇꯝ ꯎꯕꯗ, ꯑꯣ, ꯉꯁꯤꯉꯩꯒꯤ ꯑꯔꯣꯏꯕ ꯃꯤꯀꯨꯞ ꯍꯥꯏꯗꯣ ꯑꯣꯏꯔ ꯃꯥꯜꯂꯦ꯫ ꯏꯕꯨꯡꯉꯣ, ꯅꯇꯧꯗꯣ ꯌꯦꯡ ꯉꯝꯗ꯭ꯔꯦ꯫ ꯅꯣꯏ ꯆꯦꯆꯦ ꯇꯨꯝꯇꯨꯝꯅ ꯆꯤꯡꯈꯠꯄꯤꯒꯦ ꯂꯥꯛꯑꯣ꯫ ꯆꯪꯁꯤꯜꯂꯛꯀꯅꯨ, ꯑꯩꯒꯤ ꯅꯥꯛꯇ ꯆꯪꯁꯤꯜꯂꯛꯀꯅꯨ ꯍꯥꯏꯕꯅꯦ꯫ ꯃꯇꯥꯝꯅꯤꯅꯦ꯫ ꯂꯥꯛꯑꯣ, ꯁꯠ ꯁꯠ꯫ ꯀꯔꯤꯅꯣꯅꯦ? ꯐꯩꯖꯥꯎ ꯃꯔꯨꯝ ꯃꯔꯨꯝ ꯁꯣꯜꯂꯝꯂꯒ ꯂꯦꯛꯊꯈꯤꯔꯝꯃꯤ꯫ ꯃꯇꯧꯗꯨꯗ ꯇꯨꯝꯇꯨꯝ ꯄꯥꯈꯠꯅ, "ꯍꯣꯏ, ꯌꯨ ꯉꯥꯎꯕ!" ꯍꯩꯃꯥ, ꯇꯥꯗꯤꯌꯦ꯫ ꯁꯤꯔꯕꯣ ꯁꯤꯕꯣ? ꯑꯩꯅ ꯅꯠꯇꯦꯀꯣ, ꯑꯩꯗꯤ ꯄꯨꯛꯆꯦꯜ ꯆꯥꯎꯖꯕꯤ ꯚꯨꯠꯅꯤ꯫ ꯁꯤꯒꯨꯝꯕ ꯃꯤꯁꯤꯅ ꯑꯩꯁꯦ ꯕꯗꯅꯥꯝꯒꯤ ꯃꯌꯦꯛꯂꯛꯇ ꯆꯤꯡꯁꯤꯜꯂꯕꯅꯦꯕ꯫ ꯑꯩ ꯃꯤꯍꯥꯠꯄꯤ ꯅꯠꯇꯦ, ꯑꯩ ꯃꯤꯍꯥꯠꯄꯤ ꯅꯠꯇꯤꯌꯦ꯫ ꯁꯤ ꯍꯥꯏꯔꯒ ꯇꯨꯝꯇꯨꯝ ꯃꯐꯝ ꯈꯪꯗꯅ ꯆꯦꯟꯈꯤꯔꯝꯃꯤ꯫ ꯑꯌꯨꯛꯀꯤ ꯃꯇꯝꯅꯤ, ꯃꯍꯩ ꯃꯍꯩ ꯅꯨꯡꯁꯤꯠ ꯆꯥꯕ ꯊꯣꯔꯛꯄ ꯑꯍꯜ ꯃꯈꯩꯅ ꯐꯩꯖꯥꯎꯕꯨ ꯊꯦꯡꯅꯗꯨꯅ ꯂꯩꯀꯥꯏꯒꯤ ꯑꯉꯥꯡꯈꯩꯒ ꯇꯧꯔꯒ ꯃꯌꯨꯝꯗ ꯄꯨꯔꯛꯂꯝꯃꯤ꯫ ꯑꯃꯥꯏꯕ ꯑꯃ ꯀꯧꯗꯨꯅ ꯌꯦꯡꯍꯜꯂꯝꯃꯤ꯫ ꯀꯩꯁꯨ ꯊꯣꯏꯗꯣꯛꯄ ꯇꯧꯔꯔꯣꯏꯗ꯫ ꯑꯀꯤꯕꯅ ꯍꯦꯟꯃꯟꯕꯒꯤ ꯋꯥꯈꯜ ꯃꯥꯡꯕꯅꯤ꯫ ꯉꯔꯥꯡ ꯑꯍꯤꯡ ꯊꯋꯥꯏ ꯑꯃ ꯑꯣꯛꯅꯔꯨꯔ ꯃꯥꯜꯂꯤ ꯇꯥꯗꯁꯦ꯫ ꯐꯩꯖꯥꯎꯒꯤ ꯃꯃꯥꯅ, "ꯍꯥ? ꯀꯔꯤꯕ? ꯑꯩꯒꯤ ꯏꯆꯥꯅꯨꯄꯥꯁꯦ ꯀꯟꯕ ꯉꯝꯗ꯭ꯔꯦꯕ? ꯑꯣ, ꯊꯤꯔꯥ, ꯏꯕꯦꯟꯅꯤ, ꯑꯩꯒꯤ ꯊꯤꯔꯥꯏꯕꯛꯁꯦ꯫ ꯏꯄꯨꯔꯣꯏꯕ ꯐꯪꯉꯤ, ꯉꯟꯅ ꯍꯦꯛꯇ ꯁꯤꯗꯣꯛꯈꯤ꯫ ꯏꯆꯥ ꯐꯪꯉꯤ, ꯁꯤꯔꯦꯕ꯫ ꯑꯣ, ꯏꯃꯥꯒꯤ ꯐꯩꯖꯥꯎ, ꯌꯨ ꯉꯥꯎꯕ꯫ ꯏꯃꯥꯅ ꯍꯥꯏꯗ꯭ꯔꯥ, ꯌꯨ ꯊꯛꯀꯅꯨ, ꯊꯛꯀꯅꯨ ꯍꯥꯏꯗꯅ? ꯏꯃꯥꯅ ꯍꯥꯏꯕ ꯋꯥꯁꯦ ꯇꯥꯔꯝꯃꯗꯤ ꯉꯁꯤ ꯏꯆꯥꯅ ꯅꯄꯥꯒꯤ ꯃꯇꯨꯡ ꯏꯟꯅꯔꯝꯃꯣꯏꯗꯕꯅꯤꯀꯣ꯫" ꯑꯦ, ꯀꯩꯅꯣ ꯑꯃꯨꯛ ꯇꯧꯈꯠꯂꯤꯁꯤꯅ? ꯏꯃꯥ, ꯏꯃꯥꯒꯤ ꯅꯆꯥꯁꯦ ꯁꯤꯔꯦ ꯍꯥꯏꯕ ꯅꯠꯇꯦ, ꯀꯩꯁꯨ ꯇꯧꯗ꯭ꯔꯦ ꯍꯥꯏꯕꯅꯤ꯫ ꯍꯣꯏꯅꯦ, ꯑꯩꯁꯨ ꯈꯪꯉꯤꯅꯤ ꯏꯕꯨꯡꯉꯣ, ꯁꯤꯔꯕꯗꯤ ꯃꯊꯧ ꯑꯃ ꯄꯥꯡꯊꯣꯛꯄ ꯍꯥꯏꯕꯁꯦ ꯃꯁꯥꯅ ꯇꯥꯕꯅꯤ꯫ ꯑꯣ, ꯑꯣ, ꯏꯃꯥꯒꯤ ꯏꯕꯨꯡꯉꯣ! ꯇꯥꯟꯖꯥꯁꯤꯗ ꯐꯩꯖꯥꯎꯁꯨ ꯒ꯭ꯌꯥꯟ ꯇꯥꯔꯛꯇꯨꯅ ꯍꯧꯒꯠꯂꯛꯂꯝꯃꯤ꯫ ꯃꯗꯨ ꯎꯕꯗ ꯏꯕꯦꯟꯅꯤ ꯈꯪꯅ, "ꯍꯣꯏ ꯏꯃꯥ, ꯁꯤꯔꯕ ꯃꯤ ꯍꯧꯒꯠꯂꯦ, ꯇꯝꯅꯔꯦ꯫ ꯏꯕꯨꯡꯉꯣ ꯑꯃꯥꯏꯕ, ꯀꯔꯤ ꯃꯇꯧꯅꯣ ꯇꯧꯔꯤꯁꯤꯗꯤ?" ꯀꯣꯛꯀ ꯉꯥꯎꯔꯦꯗ ꯑꯩ ꯑꯣꯏꯅ ꯅꯣꯏꯅ ꯇꯧꯔꯤꯁꯤ ꯎꯔꯒ꯫ ꯑꯣꯖꯥ, ꯏꯅꯦꯝꯁꯤ ꯅꯥ ꯈꯔ ꯇꯥꯊꯤꯕꯅꯤ, ꯁꯥꯎꯕꯤꯅꯨꯀꯣ꯫ ꯑꯩꯈꯣꯏꯅ ꯑꯃ ꯍꯥꯏꯕꯗ ꯏꯃꯥꯅ ꯑꯃ ꯉꯥꯡꯕꯅꯤ꯫ ꯑꯣꯖꯥ, ꯏꯁꯤꯡ ꯍꯥꯏꯕꯗꯣ ꯁꯤꯗ ꯂꯩꯔꯦ꯫" ꯂꯩꯃꯅ ꯅꯤꯡꯊꯤꯅ ꯍꯥꯏꯕꯗꯒꯤ ꯏꯕꯦꯟꯅꯤ ꯋꯥꯈꯜ ꯇꯥꯕ ꯁꯥꯗꯨꯅ, "ꯃꯁꯤꯒꯤ ꯑꯃꯥꯏꯕ ꯃꯊꯣꯡ ꯆꯥꯗꯕꯁꯤꯅ ꯑꯩꯕꯨ ꯍꯦꯛꯇ ꯁꯥꯟꯅꯕꯩ ꯋꯥꯅꯤ꯫ ꯃꯁꯤꯗꯤꯕ ꯃꯁꯛ ꯐꯖꯔꯤꯕ꯫ ꯃꯁꯤ ꯀꯣꯏꯊꯦꯛꯇꯅꯀꯣ ꯅꯪ꯫" "ꯍꯔꯤ, ꯍꯔꯤ, ꯑꯩ ꯀꯨꯏꯅ ꯂꯩꯕ ꯌꯥꯄꯣꯠ ꯅꯠꯇꯦ꯫ ꯃꯐꯝꯁꯦ ꯅꯨꯡꯁꯤꯠ ꯑꯃꯅꯤ꯫ ꯏꯕꯦꯝꯃ, ꯏꯁꯤꯡꯁꯤ ꯈꯔ ꯈꯔ ꯄꯤꯊꯛꯎ꯫ ꯃꯇꯨꯡꯗꯒꯤꯗꯤ ꯅꯣꯡꯊꯤ ꯃꯪꯕꯁꯦ ꯃꯊꯤ ꯐꯣꯡꯕꯅꯤ꯫ ꯇꯉꯥꯏ ꯐꯗꯅ ꯆꯠꯄ ꯇꯥꯔꯁꯨ ꯏꯁꯥꯗ ꯃꯩ ꯂꯣꯏꯅꯒꯗꯕꯅꯤꯀꯣ꯫ ꯊꯋꯥꯏꯗꯨꯅ ꯑꯐꯕ ꯑꯣꯏꯕꯒꯤ ꯍꯤꯡꯕꯅꯤ꯫ ꯐꯠꯇꯕ ꯊꯋꯥꯏ ꯑꯃ ꯑꯣꯏꯔꯝꯂꯕꯗꯤ ꯃꯤꯀꯨꯞꯇ ꯂꯣꯏꯒꯅꯤ꯫ ꯐꯔꯦ, ꯑꯗꯨꯗꯤ ꯑꯩ ꯑꯃꯨꯛ ꯌꯧꯔꯒꯦ꯫" ꯂꯩꯃꯅ ꯁꯦꯜ ꯈꯔ ꯊꯧꯕꯗ ꯄꯤꯔꯕ ꯃꯇꯨꯡ ꯊꯧꯕ ꯃꯌꯨꯝꯗ ꯍꯜꯂꯛꯂꯝꯃꯤ꯫ ꯋꯥꯈꯜ ꯈꯟꯅ ꯈꯟꯅ ꯂꯥꯛꯄꯅ ꯃꯌꯨꯝ ꯌꯧꯔꯦ꯫ ꯊꯣꯝꯕꯅ, "ꯂꯦꯡꯁꯤꯟꯕꯤꯔꯣ, ꯂꯦꯡꯁꯤꯟꯕꯤꯔꯣ꯫ ꯑꯩꯈꯣꯏ ꯑꯣꯖꯥ ꯑꯃꯥꯏꯕ ꯍꯟꯕꯤꯔꯛꯂꯦꯗꯅ꯫ ꯁꯦ, ꯁꯦ, ꯑꯣꯖꯥ ꯋꯥꯔꯝꯂꯅꯤ꯫ ꯀꯔꯤꯅ ꯁꯦꯕꯥ ꯇꯧꯖꯅꯤ?" "ꯄꯥꯕ, ꯀꯥꯔꯟ ꯌꯥꯝ ꯇꯧꯅꯨꯀꯣ꯫ ꯈꯨꯜꯁꯤ ꯀꯩꯅꯣꯝ ꯇꯧꯗꯣꯔꯤ ꯍꯟꯗꯛꯇꯤ꯫" "ꯀꯩꯗꯧꯔꯕ? ꯍꯥꯏꯌꯨ ꯅꯄꯥꯗ꯫" "ꯊꯋꯥꯏ ꯃꯤ ꯀꯧꯊꯣꯛꯂꯒ ꯁꯥꯟꯅꯕ ꯃꯤ ꯑꯃ ꯂꯩꯔꯦ ꯈꯨꯜꯁꯤꯗ꯫ ꯀꯔꯤ ꯑꯄꯥꯝꯕ ꯂꯩꯕꯒꯤ ꯇꯧꯔꯤꯅꯣ ꯑꯩꯁꯨ ꯈꯪꯗꯦ꯫ ꯏꯕꯨꯡꯉꯣ, ꯅꯪ ꯑꯃꯥꯏꯕ ꯁꯤꯟꯐꯝꯁꯤ ꯊꯥꯗꯣꯛ, ꯑꯗꯨꯒꯅꯦ, ꯅꯨꯄꯤ ꯊꯤꯔꯣ꯫ ꯍꯌꯦꯡꯋꯥꯏ ꯅꯄꯥ ꯑꯩ ꯂꯩꯇ꯭ꯔꯀꯥꯟꯗ ꯏꯆꯥ ꯅꯇꯣꯝꯇ ꯀꯃꯥꯏ ꯂꯩꯍꯧꯅꯤꯗꯣ? ꯑꯃꯥꯏꯕꯅꯤ ꯁꯥꯗꯅ ꯚꯨꯠ ꯃꯌꯥꯝꯗꯣ ꯃꯗꯨꯒ ꯂꯩꯍꯧꯕꯁꯨ ꯌꯥꯔꯣꯏ꯫ ꯑꯗꯨꯅ ꯅꯪ ꯅꯨꯄꯤ ꯊꯤꯅꯕ ꯇꯧꯔꯁꯤꯀꯣ꯫" "ꯍꯧꯔꯛꯑꯅꯤ, ꯅꯨꯄꯤ, ꯅꯨꯄꯤ ꯁꯤꯅꯕ ꯑꯃꯨꯛ ꯇꯧꯏꯕ꯫ ꯉꯥꯛꯇ ꯋꯥꯈꯜ ꯈꯟꯒꯦ ꯇꯧꯕꯁꯦ ꯄꯥꯕꯅ ꯍꯦꯛꯇ ꯀꯥꯔꯟ ꯐꯨꯔꯛꯀꯅꯤꯕ꯫ ꯅꯇꯨ ꯊꯤꯗ꯭ꯔꯤꯐꯥꯎ ꯑꯩꯗꯤ ꯍꯥꯏꯈꯤꯗꯣꯔꯤ꯫ ꯑꯃꯥꯏꯕ ꯁꯤꯟꯐꯝꯅꯦꯅ ꯇꯧꯔꯤꯁꯤꯅ ꯑꯍꯤꯡ ꯅꯣꯡꯌꯥꯏ ꯃꯊꯣꯡ ꯈꯪꯕꯁꯨ ꯅꯠꯇꯦ꯫ ꯅꯪꯒꯤꯅꯤꯉꯩꯗꯅ ꯅꯄꯥ ꯑꯩꯅ ꯀꯔꯤ ꯋꯥꯠꯍꯟꯒꯦ, ꯍꯥ? ꯇꯣꯛꯊꯣꯛꯎ ꯑꯃꯥꯏꯕ ꯁꯤꯟꯐꯝꯒ ꯂꯣꯏꯅ꯫ ꯑꯗꯨꯒꯤ ꯁꯔꯨꯛ ꯅꯨꯄꯤ ꯊꯤꯔꯒ ꯑꯩꯈꯣꯏꯒꯤ ꯆꯥꯎꯈ꯭ꯔꯕ ꯏꯪꯈꯣꯜꯁꯦ ꯅꯇꯩ ꯅꯅꯥꯎ ꯌꯦꯡꯅ ꯌꯦꯡꯅꯗꯅ ꯀꯣꯏꯃꯤꯟꯅꯧ꯫ ꯅꯨꯡꯁꯤꯕꯅꯤꯗ ꯃꯇꯝꯗꯣ, ꯅꯃꯥꯒ ꯑꯩꯒ ꯏꯪꯈꯣꯜꯁꯤꯗ ꯃꯣꯃꯣꯟ ꯃꯣꯃꯣꯟꯒ ꯅꯣꯛꯃꯤꯟꯅꯕꯗꯣ꯫ ꯃꯇꯝꯒꯤ ꯈꯣꯡꯂꯩ ꯃꯇꯨꯡ ꯏꯟꯅ ꯆꯠꯈ꯭ꯔꯦꯗꯣ ꯅꯃꯥꯗꯤ꯫ ꯅꯤꯡꯁꯤꯡꯕꯁꯤꯈꯛ ꯉꯥꯏꯍꯧꯏ꯫ ꯍꯔꯦ ꯍꯔꯦ, ꯃꯆꯥꯗꯨꯕꯨ ꯃꯣꯏ ꯑꯣꯏꯅꯕꯩ ꯋꯥꯔꯤꯒꯁꯦ ꯍꯦꯛꯇ ꯂꯤꯁꯤꯜꯂꯦ꯫ ꯑꯩꯗ ꯆꯪꯖꯍꯧꯔꯒꯦ, ꯑꯇꯥꯕ ꯑꯩ ꯑꯣꯏꯅ ꯏ ꯇꯥꯔꯦ꯫ ꯆꯥꯛꯇꯣ ꯅꯪ ꯈꯔ ꯊꯣꯡꯉꯨꯀꯣ, ꯑꯩ ꯉꯥꯏꯍꯥꯛꯇ ꯅꯃꯥꯗꯣ ꯅꯤꯡꯁꯤꯡꯂꯒ ꯄꯤ ꯁꯨꯝꯍꯧꯈꯤꯒꯦ꯫ ꯃꯃꯥ ꯉꯟꯅ ꯍꯦꯛꯇ ꯁꯤꯈꯤꯗ꯫ ꯁꯤꯔꯝꯗ꯭ꯔꯕꯗꯤ ꯍꯧꯖꯤꯛ ꯐꯥꯎꯕ ꯏꯕꯥꯅꯤ ꯅꯣꯛꯃꯤꯟꯅꯗꯅ ꯏꯪꯈꯣꯜꯒꯁꯦ ꯀꯣꯏꯃꯤꯟꯅꯔꯝꯈꯤꯅꯤꯀꯣ꯫ ꯀꯩꯗꯧꯔꯒꯦ ꯈꯨꯔꯥ, ꯀꯞꯄꯤꯗꯨꯅ? ꯍꯩꯃꯥ, ꯏꯆꯥ ꯂꯩꯁꯅꯥ ꯑꯣꯏꯔꯦ꯫ ꯑꯣꯏꯁꯦ, ꯗ꯭ꯔꯃꯥ ꯑꯃ ꯌꯥꯎꯒꯗꯕ꯫ ꯑꯩꯒꯤ ꯃꯇꯥꯡꯗꯣ ꯀꯞꯄꯒꯤ ꯃꯇꯥꯡ ꯇꯥꯕ, ꯑꯗꯨꯒꯤ ꯇꯝꯂꯝꯂꯤꯕꯅꯤ꯫ ꯑꯗꯨ ꯏꯆꯥꯕꯨ ꯀꯔꯤ ꯂꯩꯔꯒꯦ?" "ꯀꯩꯁꯨ ꯇꯧꯗꯦꯗ, ꯏꯪꯈꯣꯜꯗ ꯄꯥꯟꯕ ꯍꯩ ꯔꯥ ꯈꯔ ꯄꯨꯔꯛꯄꯅꯦ꯫ ꯑꯗꯣ ꯈꯨꯔꯥ, ꯇꯥ ꯊꯧꯕꯗꯤ ꯂꯩꯈꯤꯕ꯭ꯔꯣ?" "ꯂꯩꯕꯅꯤ, ꯂꯩꯕꯅꯤ꯫ ꯏꯃꯨꯡꯗ ꯆꯪꯉꯨ, ꯏꯃꯨꯡꯗ ꯆꯪꯉꯨ꯫ ꯅꯕꯨꯡꯗꯣ ꯆꯥꯛ ꯊꯣꯡꯉꯣꯗꯅ ꯑꯩꯅ ꯍꯥꯏꯈꯤꯕꯅꯤ꯫ ꯍꯩꯗꯨꯁꯨ ꯏꯃꯨꯡꯗ ꯊꯅꯝꯃꯨ꯫" "ꯍꯣꯏ ꯈꯨꯔꯥ꯫" ꯂꯩꯁꯅꯥ ꯏꯀꯣꯏ ꯀꯣꯏꯗꯅ ꯆꯪꯂꯛꯏ꯫ ꯂꯩꯁꯅꯥꯅ, "ꯑꯣꯖꯥ ꯃꯥꯏꯕ, ꯆꯥꯛꯇꯣ ꯑꯩ ꯊꯣꯡꯕꯤꯔꯝꯃꯒꯦ꯫" "ꯏ, ꯀꯩꯗꯧ ꯂꯥꯛꯏꯕ ꯅꯪꯗꯤ ꯁꯤꯗ?" "ꯂꯥꯛꯏꯅꯦ ꯀꯩꯅꯣ꯫" "ꯁꯨꯃꯥꯏꯅ ꯇꯧꯕꯁꯦ ꯑꯩꯅ ꯄꯥꯝꯗꯦ ꯍꯥꯏꯕ ꯅꯠꯇ꯭ꯔꯣ? ꯃꯇꯨꯡꯗꯤ ꯂꯥꯛꯀꯅꯨꯀꯣ꯫" "ꯂꯥꯛꯀꯅꯤ, ꯑꯩꯗꯤ ꯑꯗꯨꯝ ꯂꯥꯛꯀꯅꯤ꯫" ꯂꯩꯁꯅꯥ ꯈꯨꯜ ꯑꯁꯤꯗꯒꯤꯅꯤ꯫ ꯂꯩꯁꯅꯥꯅ ꯊꯧꯕꯕꯨ ꯈꯟꯖꯕꯅꯤ, ꯑꯗꯨꯕꯨ ꯊꯧꯕ ꯈꯪꯅ ꯈꯪꯅ ꯈꯪꯁꯤꯟꯅꯗ ꯇꯨꯃꯤꯟꯅ ꯈꯪꯗꯕ ꯑꯃꯒꯨꯝ ꯂꯩ꯫ ꯅꯨꯃꯤꯗꯥꯡꯒꯤ ꯃꯇꯝꯁꯨ ꯑꯃꯨꯛ ꯌꯧꯁꯤꯜꯂꯛꯂꯝꯃꯤ꯫ ꯉꯔꯥꯡꯒꯤ ꯌꯨ ꯉꯥꯎꯕꯗꯨꯕꯨ ꯀꯃꯥꯏꯅ ꯇꯧꯈ꯭ꯔꯖꯥꯠꯅꯣ? ꯚꯨꯠ ꯑꯩꯅ ꯑꯣꯏꯅ ꯀꯤꯗꯅ ꯂꯩꯔꯦ꯫ ꯇꯥꯏꯕꯪ ꯃꯤꯅ ꯀꯤꯒꯗ꯭ꯔꯥ ꯍꯥꯏꯔꯒ, ꯚꯨꯠ ꯑꯐꯕꯤ ꯑꯩ ꯊꯦꯡꯅꯕꯗ ꯑꯗꯨꯛ ꯀꯤꯔꯗꯨꯅꯗꯤ, ꯁꯥꯊꯤꯕꯤ ꯑꯃ ꯊꯦꯡꯅꯔꯗꯤ ꯀꯩ ꯐꯤꯕꯝ ꯑꯣꯏꯗꯧꯔꯤꯒꯦ ꯍꯥꯏꯕꯅꯤꯗ꯫ ꯑꯌꯣ ꯏꯃꯥ, ꯀꯥꯡꯂ ꯀꯔꯤꯅꯣ ꯈꯪꯗꯦ, ꯄꯪꯆꯤꯛꯇ ꯆꯤꯛꯑꯦ ꯑꯋꯣꯏꯕ꯫ ꯚꯨꯠꯁꯨ ꯀꯥꯡ ꯆꯤꯛꯄ ꯉꯝꯕꯣꯏꯔꯦ꯫ ꯑꯣꯟꯊꯣꯛꯅ ꯊꯥꯖꯈꯤꯗ꯭ꯔꯦꯗ꯫ ꯐꯖꯩꯗ ꯅꯤꯡꯊꯤꯗ ꯅꯪꯁꯦ ꯑꯣꯏꯅꯤꯡꯉꯤ ꯑꯩꯇꯒꯤ ꯑꯣꯏꯅ꯫ ꯂꯩꯕꯤꯔꯣ ꯂꯦꯡꯗꯅ ꯑꯩꯇꯒꯤ ꯑꯣꯏꯅ꯫ ꯑꯌꯥ, ꯌꯥꯝ ꯏꯀꯥꯏꯌꯦ꯫ ꯑꯣ, ꯂꯩꯖꯔꯒꯦ ꯅꯪꯇꯒꯤ ꯑꯣꯏꯅ꯫ ꯀꯅꯥ? ꯑꯩꯅ ꯍꯩꯕꯣꯏ ꯍꯩꯇꯕꯣꯏ ꯃꯌꯦꯛꯀꯁꯦ ꯑꯩꯒꯤ ꯏꯁꯪ ꯀꯥꯔꯕ ꯇꯨꯝꯕꯥꯁꯤꯗꯒꯤ ꯌꯥꯝ ꯋꯥꯅ ꯄꯨꯊꯣꯛꯂꯒ ꯁꯛꯏ ꯀꯥꯟꯁꯤꯗ ꯀꯅꯥꯅꯣ ꯐꯔꯛ ꯐꯨꯔꯛꯏꯁꯦ? ꯍꯣꯏ, ꯑꯩꯁꯤ ꯅꯨꯄꯤ ꯑꯉꯥꯡꯅ ꯀꯦꯁꯤꯟꯅꯔꯛꯄ ꯌꯥꯕ ꯅꯠꯇꯦ, ꯈꯪꯉꯕ? ꯀꯩꯅꯣ, ꯂꯝꯕꯤꯁꯤꯗ ꯏꯕꯥꯅꯤꯈꯛ ꯂꯩꯔꯕꯅꯤꯅ ꯏꯁꯩꯗꯣ ꯑꯩꯉꯣꯟꯗ ꯑꯣꯏꯔꯕꯣꯏ ꯅꯤꯡꯗꯅ ꯏꯆꯝ ꯆꯝꯅ ꯈꯨꯝꯃꯨꯕꯅꯤ ꯀꯩꯅꯣ꯫ ꯑꯥꯏ, ꯅꯨꯄꯤꯅꯤꯅꯦ꯫ ꯀꯩꯗꯧꯔꯤꯕ ꯅꯪꯗꯤ ꯅꯨꯃꯤꯗꯥꯡꯁꯤꯗ? ꯀꯤꯕꯒ ꯑꯝꯇ ꯈꯪꯗ꯭ꯔꯕ꯭ꯔꯥ ꯅꯪꯕꯣ? ꯚꯨꯠꯅꯕꯨ ꯀꯃꯥꯏꯅ ꯀꯤꯗꯣꯏꯅꯣ, ꯑꯄꯪ? ꯁꯣꯏꯕꯅꯤ꯫ ꯅꯠꯇꯦ, ꯑꯩꯅ ꯍꯥꯏꯗꯤ ꯊꯕꯛ ꯑꯃ ꯆꯠꯊꯣꯛꯎꯕꯅꯦꯕ꯫ ꯐꯔꯦ, ꯐꯔꯦ꯫ ꯑꯁ꯭ꯋꯥꯏ ꯐꯥꯎꯕ ꯊꯤꯟꯕꯤꯔꯝꯃꯨꯔꯣ ꯅꯪꯕꯣ? ꯌꯥꯔꯅꯤꯗ, ꯊꯤꯟꯕꯤꯗ꯭ꯔꯁꯨ꯫ ꯅꯪꯗꯨꯝ ꯅꯌꯨꯝ ꯌꯧꯅꯕ ꯆꯠꯆꯔꯣ꯫ ꯀꯩꯒꯨꯝꯕ ꯑꯩꯒꯤ ꯐꯖꯕꯁꯤ ꯎꯔꯗꯤ ꯅꯪ ꯑꯃꯨꯛ ꯈꯪꯄ꯭ꯔꯦꯛ ꯈꯪꯕ ꯇꯥꯔꯦ꯫ ꯈꯣꯟꯖꯦꯜꯒꯗꯤ ꯐꯖꯩꯌꯦ꯫ ꯑꯩꯕꯨ ꯃꯁꯤꯕꯨ ꯅꯨꯡꯁꯤ ꯍꯦꯛꯇ ꯍꯥꯏꯍꯧꯔꯁꯤꯔꯅꯦ ꯇꯧꯔꯤꯁꯤꯕꯣ? ꯍꯣꯏꯗ, ꯏꯁꯣꯔꯅ ꯑꯁꯨꯛ ꯐꯖꯕ ꯇꯥꯟꯖꯥ ꯑꯃ ꯄꯤꯕꯤꯔꯤꯉꯩꯁꯤꯗ ꯍꯦꯛꯇ ꯍꯥꯏꯍꯧꯔꯒꯦ, ꯅꯠꯇ꯭ꯔꯗꯤ ꯑꯩ ꯈꯨꯃꯨ ꯊꯣꯛꯑ ꯂꯦꯟꯕ ꯇꯥꯔꯦ꯫" "ꯀꯩꯗꯧꯔꯒꯦ ꯇꯥ ꯐꯖꯕ, ꯑꯗꯨꯗ ꯆꯞ ꯌꯨꯡꯅ ꯂꯦꯞꯇꯅ ꯂꯩꯔꯤꯗꯨꯕꯣ? ꯆꯠꯂꯣ, ꯃꯇꯝꯁꯤꯁꯨ ꯊꯦꯡꯖꯤꯜꯂꯛꯑꯦ꯫" "ꯑꯩꯁꯦ ꯉꯁꯤ ꯈꯪꯍꯧꯗꯅ ꯅꯪꯒ ꯊꯦꯡꯅꯕ ꯃꯤꯀꯨꯞꯁꯤꯗ ꯅꯪꯒꯤ ꯁꯛꯇꯝꯗꯤ ꯈꯪꯗꯦ, ꯑꯗꯨꯕꯨ ꯅꯪꯒꯤ ꯈꯣꯟꯖꯦꯜꯗꯨꯅ ꯑꯩꯒꯤ ꯊꯃꯣꯏ ꯍꯨꯈ꯭ꯔꯦ꯫" "ꯑꯌꯥ, ꯊꯃꯣꯏꯗ ꯄꯥꯜꯂꯦ, ꯊꯤꯛꯁ!" "ꯑꯩꯅ ꯉꯁꯤ ꯄꯥꯈꯪ ꯁꯥꯔꯤ ꯑꯣꯏꯔꯤꯁꯦ ꯅꯪ ꯉꯥꯏꯔꯝꯕ ꯃꯥꯜꯂꯦ꯫ ꯅꯪꯒꯤ ꯇꯕꯥꯔꯕ ꯆꯤꯟꯕꯥꯜꯗꯨꯅ ꯑꯩꯒꯤ ꯅꯨꯡꯁꯤꯕꯁꯦ ꯌꯥꯔꯦꯅ ꯑꯃꯨꯛꯇ ꯍꯥꯏꯔꯛꯑꯣ꯫" "ꯑꯌꯥ, ꯏꯀꯥꯏꯌꯦ꯫ ꯇꯥ ꯐꯖꯕ, ꯈꯣꯟꯖꯦꯜ ꯈꯛ ꯐꯖꯕ ꯅꯠꯇꯦ, ꯁꯛꯁꯨ ꯐꯖꯕꯅꯦ꯫ ꯌꯦꯡꯉꯣ, ꯇꯨ!" "ꯑꯣꯏꯃꯥ! ꯕꯨꯠ ꯆꯤꯟꯗꯨꯝꯃꯤꯁꯤꯅ! ꯑꯁ, ꯀꯗꯥꯏꯗꯒꯤ ꯋꯥꯇꯥ? ꯑꯩꯅ ꯇꯕꯥꯔꯕꯤ ꯆꯤꯟꯕꯥꯜ ꯀꯥꯏꯅ ꯍꯥꯏꯔꯨꯔꯤꯁꯤꯅ? ꯂꯩꯍꯧꯔꯣꯍꯦ ꯏꯕꯦꯝꯃ ꯆꯤꯟꯗꯨꯝꯕꯤ, ꯀꯣꯛꯇꯥꯡꯕꯤ, ꯃꯤꯁꯦꯞꯄꯤ, ꯑꯩ ꯆꯦꯜꯂꯦ!" ꯑꯌꯥ! ꯊꯃꯣꯏ ꯈꯖꯤꯛ ꯈꯖꯤꯛꯇꯒꯤ ꯌꯦꯅꯤꯡ ꯍꯨꯜꯍꯜꯂꯝꯃꯒ ꯑꯩꯕꯨ ꯆꯤꯟꯗꯨꯝꯕꯤ, ꯀꯣꯛꯇꯥꯡꯕꯤ, ꯃꯤꯁꯦꯞꯄꯤ ꯍꯥꯏꯔꯝꯃꯦ꯫ ꯑꯗꯨꯁꯨ ꯌꯥꯝ ꯁꯨꯝ ꯁꯨꯝꯅ꯫ ꯃꯥꯅ ꯑꯩꯕꯨ ꯑꯍꯥꯟꯕꯗ ꯈꯣꯟꯖꯦꯜ ꯐꯖꯩ, ꯇꯕꯥꯔꯕ ꯆꯤꯟꯕꯥꯜꯗꯨꯅ ꯌꯥꯔꯦ ꯑꯃꯨꯛꯇ ꯍꯥꯏꯔꯛꯑꯣ ꯍꯥꯏꯗꯨꯗ ꯑꯩꯁꯨ ꯏꯆꯝ ꯆꯝꯅ ꯁꯛꯁꯦ ꯎꯠꯂꯨꯕꯅꯦ꯫ ꯑꯗꯨꯒꯗꯤ ꯈꯪꯄ꯭ꯔꯦꯛ ꯈꯪꯉꯒ ꯆꯠꯈ꯭ꯔꯦ꯫ ꯄꯦꯜꯂꯦ ꯑꯣꯏꯕ꯫ ꯉꯥꯏꯍꯥꯛꯇ ꯀꯞꯄꯁꯤꯗ ꯑꯁꯤꯒꯤ ꯑꯣꯖꯥ ꯁꯦꯄ꯭ꯔꯦꯁꯤꯗ ꯑꯃꯨꯛ ꯀꯧꯔꯛꯑꯦ꯫ ꯃꯁꯤꯒꯤ ꯚꯨꯠ ꯅꯨꯄꯤꯁꯤ ꯂꯥꯛꯇꯦꯅꯦ꯫ ꯑꯩꯅ ꯍꯥꯏꯕ ꯌꯥꯊꯪꯁꯨ ꯄꯥꯡꯊꯣꯛꯇꯕ ꯁꯥꯔꯗꯅ꯫ ꯑꯣꯖꯥ, ꯑꯩ ꯂꯥꯛꯑꯦ꯫ ꯑꯣꯖꯥ, ꯅꯪꯁꯦ ꯑꯩꯅ ꯊꯋꯥꯏ ꯅꯨꯡꯉꯥꯏꯇ꯭ꯔꯤꯀꯥꯟꯁꯤꯗ ꯌꯥꯝ ꯌꯦꯠꯂꯦ꯫ ꯑꯩꯅ ꯅꯪꯉꯣꯟꯗ ꯀꯔꯤ ꯍꯥꯏ? ꯑꯎ ꯑꯎꯕ ꯃꯤ ꯂꯥꯛꯄ ꯇꯝꯅꯧ ꯍꯥꯏ꯫ ꯍꯩ, ꯚꯨꯠ ꯀꯣꯛ ꯆꯥꯛꯄꯤ, ꯅꯪꯉꯣꯟꯗ ꯅꯠꯇ꯭ꯔꯣ? ꯍꯥ? ꯑꯩꯅ ꯅꯍꯥꯟ ꯃꯈꯥ ꯊꯪꯕꯒꯤ ꯍꯅꯨꯕꯁꯤ ꯃꯦꯠ ꯃꯦꯠꯂꯒ ꯍꯥꯠꯂꯣꯏꯗꯅ ꯍꯥꯏꯕꯗꯣ? ꯀꯩꯅꯣ ꯑꯣꯖꯥ, ꯁꯝꯖꯕꯤ ꯑꯩꯕꯨ ꯃꯤꯍꯥꯠꯄꯤꯒꯤ ꯃꯤꯡꯊꯣꯜ ꯄꯤꯒꯦ ꯈꯛ ꯈꯟꯕꯤꯒꯅꯨ꯫ ꯑꯩ ꯉꯝꯖꯔꯣꯏ, ꯑꯩ ꯉꯝꯖꯔꯣꯏꯅ ꯍꯥꯏꯖꯈ꯭ꯔꯤꯕꯗꯨꯅꯤ꯫ ꯐꯔꯦ, ꯐꯔꯦ꯫ ꯑꯩꯒꯤ ꯌꯥꯊꯪ ꯄꯥꯡꯊꯣꯛꯇ꯭ꯔꯕꯅꯤꯅ ꯉꯁꯤꯗꯒꯤ ꯑꯩꯅ ꯀꯔꯤ ꯇꯧꯔꯦꯗꯣ ꯌꯦꯡꯉꯨ ꯅꯪ꯫ ꯂꯝꯀꯦꯠꯄꯤ, ꯆꯠꯈ꯭ꯔꯣ ꯆꯠꯂꯨ, ꯅꯁꯛꯇꯨ ꯌꯦꯡꯅꯤꯡꯗꯦ꯫ ꯇꯨꯝꯇꯨꯝ ꯃꯊ꯭ꯋꯥꯏ ꯅꯨꯡꯉꯥꯏꯇꯅ ꯃꯥꯒꯤ ꯎꯗꯨꯗ ꯃꯈꯣꯡ ꯌꯥꯟꯊꯗꯨꯅ ꯐꯝꯂꯒ ꯁꯨꯠ ꯁꯨꯠ ꯀꯞꯂꯤ꯫ ꯏꯆꯝ ꯆꯝꯅ ꯍꯤꯡꯖꯕ ꯄꯥꯝꯕꯤ ꯑꯩꯕꯨ ꯃꯤ ꯍꯥꯠꯂꯨ ꯀꯥꯏꯅ ꯁꯨꯡꯉꯝ ꯍꯦꯛ ꯉꯝꯃꯣꯏ꯫ ꯑꯩ ꯌꯥꯝ ꯄꯦꯟꯗꯦ ꯍꯥꯏꯁꯤꯅꯤ꯫ ꯑꯩꯒꯤ ꯊꯃꯣꯏ ꯀꯩꯍꯧꯔꯝꯃꯒ ꯍꯨꯟꯗꯣꯛꯂꯝꯕ꯫ ꯀꯞꯄꯣꯏꯗꯍꯦ, ꯅꯣꯛꯀꯦ꯫ ꯌꯥꯗꯤꯌꯦ꯫ ꯀꯞꯇꯅꯕ ꯍꯣꯠꯅꯔꯁꯨ ꯌꯥꯗꯤꯌꯦ꯫ ꯁꯃꯤꯟ ꯑꯃ ꯐꯪꯉꯤꯗ ꯁ꯭ꯋꯥꯏꯁꯤꯗꯤ꯫ ꯉꯟꯅ ꯍꯦꯛꯇ ꯁꯛꯇꯥꯔꯕ ꯑꯣꯏꯔꯦ꯫ ꯌꯦꯡꯕ ꯇꯥꯕꯅꯤ ꯀꯌꯥꯝ ꯁꯥꯊꯤꯕꯅꯣ ꯍꯥꯏꯕꯗꯣ꯫ ꯑꯌꯥ, ꯅꯨꯄꯥꯅꯤ ꯌꯥꯝ ꯐꯖꯩ ꯍꯥꯏꯕ꯫ ꯀꯃꯥꯏ ꯇꯧꯅꯤ? ꯉꯥꯎꯔꯦ ꯑꯩ꯫ ꯊꯋꯥꯏ ꯅꯨꯡꯉꯥꯏꯇꯕꯒ ꯁ꯭ꯋꯥꯏ ꯍꯦꯛ ꯃꯥꯡꯉꯦ ꯍꯥꯏꯕ ꯃꯥꯏ ꯃꯁꯛꯁꯤ ꯎꯕꯗ꯫ ꯑꯌꯥ꯫ ꯌꯥꯝ ꯐꯖꯩꯀꯣ꯫ ꯑꯩꯒ ꯈꯪꯅꯔꯁꯤꯗꯅ꯫ ꯃꯇꯥ ꯑꯃꯅꯤꯅꯦ꯫ ꯍꯣꯏ, ꯅꯪ ꯉꯁꯤ ꯆꯩꯕꯤ ꯆꯩꯊꯦꯡ ꯐꯪꯒꯦꯔꯣ? ꯍꯥ? ꯅꯨꯡꯁꯤ ꯅꯁꯨꯡꯂꯥꯡꯒꯤꯗꯃꯛ ꯆꯩꯕꯤ ꯆꯩꯊꯦꯡ ꯄꯨꯝꯕ ꯐꯪꯖꯔꯒꯦ, ꯁꯛꯍꯦꯟꯕ꯫ ꯃꯁꯤ ꯀꯣꯛ ꯆꯥꯛꯄꯤ ꯚꯨꯠ ꯑꯣꯏꯅꯤꯗ꯫ ꯑꯣ, ꯀꯔꯤꯅꯣ ꯅꯇꯣꯝꯇ ꯇꯨꯃꯤꯟꯅ ꯃꯔꯨꯝ ꯃꯔꯨꯝ ꯁꯣꯜꯂꯤꯗꯨꯕꯣ? ꯋꯥ ꯆꯞ ꯆꯥꯕꯤ ꯑꯃ ꯉꯥꯡꯅꯁꯤ꯫ ꯑꯩ ꯆꯣꯡꯊꯔꯛꯀꯦ꯫ ꯐꯟ! ꯑꯦ, ꯃꯆꯤꯟ ꯍꯥꯟꯅ ꯆꯣꯡꯊꯔꯛꯏꯅꯦ ꯁꯤꯗꯤ꯫ ꯚꯨꯠ ꯇꯨꯝꯇꯨꯝ, ꯅꯪꯗꯤ ꯁꯤꯗ ꯀꯩꯗꯧꯔꯤꯕ? ꯑꯩꯅ ꯁꯤꯟ ꯈꯔ ꯇꯨꯝꯕꯁꯤꯗ ꯏꯔꯥꯏ ꯂꯥꯏꯅ ꯍꯦꯛꯇ ꯃꯤꯡꯁꯦ ꯈꯪꯗꯣꯛꯈꯤꯕꯩ ꯋꯥꯅꯤ꯫ ꯑꯩꯁꯦ ꯍꯧꯖꯤꯛ ꯌꯥꯝ ꯂꯨꯕ ꯐꯤꯕꯝ ꯑꯃꯗ ꯂꯩꯔꯦ, ꯁꯛꯍꯦꯟꯕ꯫ ꯑꯩꯁꯦ ꯑꯃꯥꯏꯕ ꯑꯃꯅ ꯁꯥꯟꯅꯕꯤꯕꯅꯤ꯫ ꯃꯥꯅ ꯍꯥꯏꯕ ꯌꯥꯗꯦ ꯍꯥꯏꯗꯅ ꯑꯩꯕꯨ ꯊꯤꯔꯤꯡꯈꯩ ꯆꯩꯔꯛꯂꯒ ꯇꯥꯟꯊꯣꯔꯛꯏ꯫ ꯑꯣꯖꯥꯗꯨꯅ ꯑꯩꯕꯨ ꯍꯅꯨꯕ ꯑꯃꯒꯤ ꯊꯋꯥꯏꯗ ꯄꯦꯠ ꯃꯦꯠꯂꯨ, ꯑꯗꯨꯒ ꯂꯝꯕꯤꯗ ꯆꯠꯄ ꯃꯤꯗ ꯑꯀꯤ ꯑꯈꯪ ꯄꯤꯌꯨ ꯍꯥꯏ꯫ ꯑꯩꯅ ꯑꯣꯖꯥꯒꯤ ꯌꯥꯊꯪꯒꯤ ꯃꯥꯌꯣꯛꯇ ꯃꯥꯅ ꯍꯥꯏꯕ ꯑꯝꯇ ꯇꯧꯗꯦ꯫ ꯑꯗꯨꯒꯤ ꯑꯣꯖꯥꯅ ꯑꯩꯕꯨ ꯃꯥꯒꯤ ꯈꯨꯗꯣꯝꯕꯤ ꯅꯨꯡꯊꯪ ꯃꯥꯟꯕꯗꯣ ꯎꯠꯂꯛꯂꯒ ꯈꯪꯅꯤ ꯍꯥꯏꯔꯛꯏꯕ꯫ ꯑꯗꯣ ꯑꯩ ꯅꯣꯏꯒꯤ ꯃꯤ ꯐꯠꯇꯕꯁꯤꯗ ꯂꯩꯖꯅꯤꯡꯗ꯭ꯔꯦ꯫ ꯑꯩꯒꯤ ꯊꯋꯥꯏꯁꯦ ꯑꯃꯨꯛꯇ ꯏꯪꯅ ꯆꯤꯛꯅ ꯂꯩꯍꯟꯕꯤꯔꯣ꯫ ꯍꯤꯡꯂꯤꯉꯩ ꯃꯇꯝꯗꯅ ꯅꯪꯅ ꯀꯃꯥꯏ ꯁꯤꯔꯛꯄ? ꯑꯁ, ꯌꯥꯝ ꯏꯀꯥꯏꯕ ꯋꯥꯔꯤꯅꯤꯗ꯫ ꯍꯣ, ꯍꯧꯖꯤꯛꯀꯥꯟꯒꯤ ꯅꯨꯡꯁꯤꯕꯗ ꯌꯥꯝ ꯉꯥꯎꯅꯩꯗꯅ, ꯑꯗꯨꯃꯥꯏꯅ ꯑꯩꯁꯨ, ꯑꯩꯗꯤ ꯃꯥꯅ ꯂꯣꯏꯖꯔꯕꯅꯤꯅ ꯂꯩꯔꯨꯔꯦ꯫ ꯑꯗꯨꯒꯗꯤ ꯃꯥꯗꯤ ꯑꯇꯣꯞꯄ ꯑꯃ ꯂꯧꯈꯤꯕꯩ ꯋꯥꯅꯤ꯫ ꯑꯗꯨꯗꯩꯗꯤ ꯑꯩꯁꯦ ꯊꯋꯥꯏ ꯅꯨꯡꯉꯥꯏꯃꯟꯗꯗꯅ ꯏꯇꯣꯝꯇ ꯁꯤꯗꯣꯛꯄꯅꯤꯗꯅ꯫ ꯑꯗꯨꯅꯅꯤꯅꯦ ꯃꯊꯣꯡ ꯆꯥꯗ꯭ꯔꯤꯁꯤꯅ꯫ ꯚꯨꯠ ꯑꯣꯏꯔ ꯐꯥꯎꯕ ꯅꯀꯣꯛ ꯆꯥꯛꯄꯗꯣ ꯑꯗꯨꯝ ꯂꯣꯏꯅꯗꯅ ꯂꯩ꯫ ꯂꯥꯎ ꯂꯥꯎ, ꯅꯪꯒꯤ ꯊꯋꯥꯏꯗꯣ ꯏꯪꯅ ꯆꯤꯛꯅ ꯁꯥꯟꯇꯤ ꯐꯪꯕ ꯄꯥꯝꯂꯕꯗꯤ ꯑꯩꯅ ꯍꯥꯏꯕ ꯏꯟꯒꯗꯕꯅꯤ꯫ ꯑꯁ, ꯑꯩꯁꯦ ꯄꯨꯔꯥ ꯕꯨꯙꯨꯅꯤ꯫ ꯍꯧꯖꯤꯛꯇ ꯋꯥꯈꯜ ꯂꯥꯛꯑꯦ꯫ ꯁꯛꯍꯦꯟꯕ, ꯅꯪꯁꯦ ꯑꯃꯥꯏꯕꯅꯤꯀꯣ? ꯑꯗꯨꯅꯅꯦꯕ ꯑꯩꯒꯤ ꯁꯛꯀꯁꯦ ꯎꯔꯁꯨ ꯀꯤꯕꯤꯗ꯭ꯔꯤꯁꯤ꯫ ꯑꯗꯨꯗꯤ ꯁꯛꯍꯦꯟꯕ, ꯅꯪꯉꯣꯟꯗ ꯑꯣꯖꯥ ꯍꯥꯏꯅ ꯀꯧꯔꯒꯦꯀꯣ꯫ ꯅꯨꯃꯤꯠꯁꯤꯗꯒꯤ ꯊꯧꯕꯅ ꯇꯨꯝꯇꯨꯝꯒꯤ ꯊꯋꯥꯏꯗꯨꯕꯨ ꯃꯈꯣꯏꯒꯤ ꯏꯪꯈꯣꯜꯅꯨꯡꯗ ꯂꯩꯍꯟꯈꯤ꯫ ꯃꯊꯪꯒꯤ ꯅꯨꯃꯤꯠ ꯀꯣꯏꯔꯦꯡꯅ, "ꯑꯆꯠꯆꯦ, ꯂꯥꯛꯆꯩꯗ꯫ ꯃꯗꯨꯒꯤ ꯂꯝꯀꯦꯠꯄꯤꯗꯣ ꯀꯧꯔꯁꯨ ꯂꯥꯛꯇꯦꯅꯦ꯫ ꯃꯗꯨꯒꯤ ꯊꯋꯥꯏꯗꯨꯒꯤ ꯍꯥꯛꯇꯛꯇ ꯑꯩꯁꯦ ꯂꯩꯈꯥ ꯇꯥꯕ ꯇꯥꯔꯦ꯫ ꯐꯅ ꯀꯧꯔꯁꯨ ꯇꯥꯈꯤꯗ꯭ꯔꯦ꯫ ꯌꯦꯡꯂꯁꯨ ꯎꯕ ꯐꯪꯈꯤꯗ꯭ꯔꯦ꯫ ꯀꯅꯥꯒꯨꯝꯕ ꯃꯍꯩ ꯄꯥꯏꯕ ꯑꯃꯒꯤ ꯃꯅꯥꯛꯇ ꯂꯩꯈ꯭ꯔꯦ꯫ ꯑꯩꯒꯤ ꯊꯕꯛ ꯄꯨꯝꯕ ꯃꯗꯨꯒꯤ ꯀꯣꯛꯆꯥꯛꯄꯤ ꯚꯨꯠꯇꯨꯅ ꯂꯣꯏꯅ ꯁꯣꯏꯍꯟꯒꯗꯧꯔꯦ꯫" ꯁꯣꯝꯗꯅ ꯊꯣꯝꯕꯅ, "ꯅꯨꯄꯤ ꯊꯤꯅꯤ ꯈꯪꯗꯕ ꯃꯤꯒ ꯂꯩꯕ꯭ꯔꯥ ꯌꯨꯝꯁꯤꯕꯣ? ꯍꯩꯃꯥ, ꯅꯥꯁꯨ ꯄꯪꯉ ꯃꯥꯜꯂꯦꯅꯦ ꯇꯧꯔꯤꯁꯦ꯫ ꯍꯧꯔꯛꯑꯕ ꯅꯣꯡꯉꯥꯟꯕꯒ ꯅꯨꯄꯤ ꯊꯤ ꯈꯪꯗꯕ ꯁꯤꯅ ꯑꯃꯨꯛꯇꯣꯏꯕ꯫ ꯏꯄꯥꯒꯤ ꯏꯕꯨꯡꯉꯣ, ꯅꯪꯅꯗꯤ ꯅꯁꯥꯅ ꯈꯪꯅ ꯌꯨꯝꯁꯦ ꯅꯨꯄꯤꯗꯨ ꯄꯨꯁꯤꯜꯂꯛꯀꯅꯤ ꯍꯥꯏꯕ ꯏꯄꯥ ꯊꯥꯖꯗ꯭ꯔꯦ꯫ ꯑꯗꯨꯅꯅꯦ, ꯏꯄꯥꯅ ꯄꯥꯝꯕ ꯑꯣꯏꯅ ꯏꯆꯥꯒꯤ ꯍꯥꯏꯕ ꯆꯠꯂꯒꯦ꯫" "ꯀꯅꯥꯅꯣ ꯍꯥꯏꯁꯦ? ꯄꯥꯕꯅ ꯍꯥꯏ ꯆꯠꯇꯣꯏꯁꯦ?" "ꯑꯇꯩ ꯀꯅꯥꯁꯨ ꯅꯠꯇꯦꯗ, ꯏꯆꯥ ꯂꯩꯁꯅꯥꯅꯤꯗꯅ꯫ ꯑꯣꯟꯊꯣꯛꯅ ꯅꯨꯡꯁꯤꯖꯈ꯭ꯔꯦ ꯑꯩꯗꯤ ꯏꯆꯥ ꯂꯩꯁꯅꯥꯁꯦ꯫" "ꯄꯥꯕ ꯋꯥꯊꯤ ꯇꯧꯅꯨꯀꯣ ꯃꯤ ꯑꯉꯥꯡꯗꯨꯗ꯫ ꯑꯩ ꯑꯁ꯭ꯋꯥꯏ ꯐꯥꯎꯕ ꯆꯠꯂꯨꯒꯦ꯫ ꯄꯥꯕꯒꯤ ꯆꯥꯛ ꯁꯔꯨꯛꯇꯣ ꯀꯨꯞꯁꯤꯜꯂꯒ ꯊꯅꯝꯂꯕꯅꯤ꯫" "ꯀꯌꯥꯝ ꯀꯨꯏꯅ ꯑꯗꯨꯃꯥꯏꯅ ꯂꯩꯈꯤꯒꯦ ꯍꯥꯏꯕꯅꯣ? ꯍꯥ? ꯅꯪꯒꯤꯁꯦ ꯅꯄꯥ ꯑꯩ ꯁꯤꯕ ꯉꯥꯏꯔꯤꯕ꯭ꯔꯣ? ꯁꯛꯇꯥꯁꯤꯒ ꯑꯃꯥꯏꯕꯅꯤ ꯀꯥꯏ, ꯃꯊꯣꯡ ꯍꯨꯛꯇꯕ ꯑꯃꯥꯏꯕ ꯀꯣꯛꯆꯥꯛꯁꯤꯗꯤ꯫ ꯃꯇꯨ ꯊꯤꯅꯤ ꯈꯪꯗꯕ ꯄꯥꯈꯪ ꯈꯣꯡꯕꯤꯖꯥꯎ ꯍꯥꯏꯒꯦꯍꯦ, ꯆꯥꯎꯗ꯭ꯔꯃꯛꯁꯨ꯫" ꯅꯨꯃꯤꯗꯥꯡꯒꯤ ꯃꯇꯝ ꯌꯧꯁꯤꯜꯂꯛꯂꯕꯗ ꯇꯨꯝꯇꯨꯝꯗꯨ ꯁꯥꯐꯣꯡꯂꯛꯏ꯫ "ꯆꯥꯎꯗꯤ ꯆꯥꯎꯋꯦꯍꯦ ꯑꯩꯈꯣꯏ ꯑꯣꯖꯥ ꯁꯛꯍꯦꯟꯕꯒꯤ ꯏꯪꯈꯣꯜꯁꯦ꯫ ꯃꯥꯂꯪꯗ ꯄꯥꯏꯕꯁꯨ ꯌꯥꯝ ꯅꯨꯡꯉꯥꯏ꯫ ꯍꯥꯟꯅꯒꯤ ꯑꯣꯖꯥꯗꯨꯗꯤ ꯌꯥꯝ ꯐꯠꯇꯦ꯫ ꯍꯥꯎꯈ꯭ꯔꯦ, ꯍꯥꯎꯈ꯭ꯔꯦ꯫ ꯀꯔꯤ ꯏꯟꯁꯥꯡꯅꯣ ꯈꯪꯗꯦ, ꯏꯁꯤꯡꯗ ꯊꯨꯝ ꯈꯔ ꯍꯥꯞꯆꯤꯜꯂꯒ ꯏꯟꯁꯥꯡ ꯑꯣꯏꯅ ꯄꯤꯖꯔꯤꯕ꯭ꯔꯥ ꯈꯪꯗꯦ꯫ ꯏꯃꯧꯅꯒ ꯍꯥꯎꯅ ꯍꯥꯎꯅ ꯊꯣꯡꯕꯗꯨꯅꯤ ꯑꯩꯅ ꯆꯥꯖꯅꯤꯡꯉꯤꯁꯦ꯫ ꯑꯗꯨꯕꯨꯗꯤ ꯀꯣꯛꯆꯥꯛ ꯑꯁꯤꯅ ꯅꯨꯄꯤ ꯊꯤꯌꯨ ꯌꯥꯗ꯭ꯔꯦ, ꯑꯗꯨꯒ ꯑꯩꯅ ꯑꯣꯏꯅ ꯋꯥꯕꯤ꯫ ꯑꯌꯥ, ꯍꯅꯨꯕꯅꯦ, ꯁꯤꯕꯨ ꯑꯩꯕꯨ ꯎꯈ꯭ꯔꯒꯨꯝ ꯂꯥꯛꯈꯤꯒꯨꯝ ꯇꯧꯏꯗ꯫ ꯃꯁꯦ ꯍꯦꯛ ꯎꯕꯗ ꯏꯁꯥꯁꯤꯗ ꯖꯤꯡ ꯖꯤꯡ ꯂꯥꯎꯕ ꯐꯥꯎꯔꯤꯁꯤꯅ ꯀꯃꯥꯏꯅ ꯇꯧꯔꯤꯅꯣ? ꯑꯩ ꯅꯤꯡꯁꯤꯡꯗꯕ ꯌꯥꯗꯦ꯫ ꯑꯁꯤ ꯍꯥꯏꯔꯒ ꯇꯨꯝ ꯇꯨꯝ ꯃꯥꯂꯪꯗ ꯄꯥꯏꯅ ꯄꯥꯏꯅ ꯅꯤꯡꯁꯤꯡꯅꯕ ꯍꯣꯠꯅꯕꯗ ꯃꯥꯂꯪꯗꯒꯤ ꯇꯥꯔꯛꯏ꯫ ꯑꯌꯣ ꯏꯃꯥ, ꯈ꯭ꯋꯥꯡ ꯇꯦꯛꯑꯦ! ꯏꯁ, ꯀꯔꯤꯅꯣ ꯍꯧꯖꯤꯛꯀꯤꯗꯨꯗꯤ? ꯃꯇꯥ ꯑꯃꯅꯤꯅ꯫ ꯀꯨꯏꯅ ꯃꯄꯥꯟꯗ ꯂꯩꯕ ꯌꯥꯕ ꯅꯠꯇꯦ꯫ ꯏꯕꯨꯡꯉꯣ, ꯇꯝꯅꯕꯁꯤ ꯑꯩꯈꯣꯏ ꯌꯨꯝ ꯌꯧꯁꯤꯜꯂꯛꯑꯦ ꯍꯩ꯫ ꯁꯣꯝꯗꯅ ꯇꯨꯝ ꯇꯨꯝ ꯍꯧꯈꯤꯕ ꯇꯥꯡꯀꯛ ꯑꯃ ꯅꯤꯡꯁꯤꯡꯂꯛꯏ꯫ ꯇꯨꯝꯕꯤ, ꯑꯩ ꯅꯪꯕꯨ ꯄꯨꯟꯁꯤꯒꯤ ꯊꯥꯗꯣꯛꯑꯣꯏ꯫ ꯏꯕꯥꯅꯤ ꯐꯅ ꯎꯅꯗ꯭ꯔꯕꯁꯨ ꯑꯩ ꯅꯪꯕꯨ ꯃꯤꯀꯨꯞ ꯑꯃ ꯐꯥꯎꯕ ꯀꯥꯎꯊꯣꯛꯄ ꯂꯩꯇꯦ꯫ ꯅꯨꯄꯥ ꯅꯣꯏꯁꯦ ꯊꯥꯖꯕ ꯌꯥꯕ ꯅꯠꯇꯦ꯫ ꯍꯧꯖꯤꯛꯅ ꯋꯥ ꯑꯃ ꯍꯥꯏꯔꯒ ꯍꯌꯦꯡꯋꯥꯏꯅ ꯋꯥ ꯑꯃ ꯍꯥꯏꯔꯗꯤ ꯀꯃꯥꯏ ꯇꯧꯅꯤ? ꯑꯩꯅꯗꯤ ꯇꯥ ꯊꯣꯝꯕ ꯊꯥꯖꯗꯅ ꯇꯥ ꯊꯣꯝꯕꯒꯤꯗꯃꯛ ꯂꯦꯞꯇꯅ ꯂꯩꯔꯦ꯫ ꯑꯗꯨꯒ ꯇꯥ ꯊꯣꯝꯕꯅ ꯊꯃꯣꯏ ꯍꯣꯡꯈ꯭ꯔꯗꯤ ꯑꯩꯗꯤ ꯁꯤꯅꯤ ꯍꯥꯏꯁꯤꯅꯤ꯫ ꯑꯩꯗꯤ ꯄꯨꯟꯁꯤꯒꯤ ꯍꯣꯡꯂꯣꯏ, ꯄꯥꯈꯠ ꯆꯥꯎꯕꯤ ꯏꯕꯦꯝꯃꯧ꯫ ꯍꯧꯈꯤꯕ ꯇꯥꯡꯀꯛ ꯑꯗꯨ ꯅꯤꯡꯁꯤꯡꯂꯒ ꯇꯨꯝꯇꯨꯝ ꯌꯦꯅꯈꯥꯗ ꯃꯈꯣꯡ ꯁꯥꯡꯅ ꯇꯤꯡꯊꯣꯛꯂꯒ ꯀꯞꯂꯤ꯫ ꯑꯩꯅ ꯁꯣꯝꯗ ꯃꯊꯣꯡ ꯈꯪꯗꯕ ꯊꯋꯥꯏ ꯑꯣꯏꯔꯒ ꯂꯩꯔꯒ ꯃꯥꯅ ꯃꯆꯥ ꯄꯥꯈꯪ ꯑꯃ ꯂꯩꯔꯝꯃꯤ, ꯑꯗꯨꯁꯨ ꯑꯩꯒꯤ ꯑꯣꯖꯥ꯫ ꯑꯩꯒꯤ ꯅꯨꯡꯁꯤꯕꯒꯤ ꯃꯆꯥꯗ ꯑꯩꯅ ꯑꯃꯨꯛ ꯉꯥꯎꯊꯦꯛꯎꯔꯦ꯫ ꯁꯤꯕꯨ ꯑꯩꯕꯨ ꯅꯣꯛꯇꯣꯏꯔꯣ ꯀꯞꯇꯣꯏꯔꯣ? ꯑꯩꯕꯨ ꯄꯦꯟꯈꯤꯗ꯭ꯔꯦꯗꯀꯣ ꯑꯩ꯫ ꯃꯥꯗꯤ ꯍꯅꯨꯔꯦꯗꯣ, ꯑꯩꯗꯤ ꯂꯩꯁꯥꯕꯤꯗꯧꯅ ꯂꯩ꯫ ꯆꯤꯟꯁꯤꯗꯕꯨ ꯍꯥꯟꯅꯗꯒꯤ ꯈꯔ ꯇꯨꯝꯕ ꯍꯦꯟꯖꯤꯟꯕꯒꯤ ꯋꯥꯅꯤ ꯅꯠꯇ꯭ꯔꯗꯣ? ꯀꯩꯗꯧꯔꯤꯕ ꯅꯪꯗꯤ ꯑꯗꯨꯗ? ꯀꯔꯤ ꯃꯊꯧ ꯍꯨꯛꯇꯕ ꯑꯃꯨꯛ ꯇꯧꯔꯦ? ꯀꯩꯅꯣ ꯏꯃꯥꯒꯤ ꯏꯕꯨꯡꯉꯣ, ꯅꯪꯅ ꯅꯃꯥ ꯑꯩꯉꯣꯟꯗ ꯁꯤꯖꯤꯟꯅꯔꯤꯕ ꯈꯣꯟꯗꯥꯗꯨꯅ? ꯐꯔꯁꯨ ꯐꯠꯇ꯭ꯔꯁꯨ ꯑꯩꯁꯦ ꯅꯃꯥꯒꯨꯝꯕꯤꯅꯦ꯫ ꯑꯦ, ꯃꯩ ꯑꯃꯅꯤ ꯅꯪ ꯑꯁꯤꯗꯤ꯫ ꯑꯩ ꯋꯥ ꯍꯥꯏꯒꯦ, ꯏꯪꯈꯣꯜꯅꯨꯡꯁꯤꯗꯒꯤ ꯍꯦꯟꯗꯣꯛꯀꯅꯨ꯫ ꯍꯦꯟꯗꯣꯛꯑꯗꯤ ꯅꯣꯏ ꯑꯃꯥꯏꯕꯗꯨꯅ ꯅꯪꯒꯤ ꯊꯋꯥꯏ ꯐꯥꯖꯤꯟꯗꯨꯅ ꯅꯅꯤꯡꯇꯝꯕ ꯐꯪꯗꯅꯕ ꯍꯣꯠꯅꯔꯛꯀꯅꯤ꯫ ꯍꯧꯖꯤꯛꯁꯨ ꯅꯪꯕꯨ ꯊꯤꯕ ꯂꯦꯞꯇ꯭ꯔꯤꯕꯅꯤ꯫ ꯑꯃꯥꯏꯕꯁꯨ ꯑꯃꯥꯏꯕ ꯅꯠꯇꯕ, ꯃꯁꯥꯒꯤ ꯑꯄꯥꯝꯕ ꯈꯔꯒꯤꯗꯃꯛ ꯑꯩꯈꯣꯏꯒꯤ ꯊꯋꯥꯏꯕꯨ ꯁꯥꯟꯅꯅꯤꯡꯕ ꯃꯑꯣꯡꯗ ꯁꯥꯟꯅꯔꯤꯕ ꯃꯗꯨꯒꯤ ꯀꯣꯏꯔꯦꯡ ꯍꯥꯏꯕ ꯆꯤꯟꯐꯩꯗꯣ ꯄꯔꯥ ꯇꯝꯕꯤꯌꯨ ꯏꯃꯥꯒꯤ ꯏꯕꯨꯡꯉꯣ꯫ ꯃꯗꯨꯒꯤ ꯃꯇꯝꯁꯨ ꯂꯥꯛꯈꯤꯅꯤ꯫ ꯐꯔꯦ, ꯑꯗꯨꯗꯤ ꯑꯩ ꯑꯃꯨꯛ ꯆꯪꯈ꯭ꯔꯒꯦ꯫ ꯑꯀꯣꯏꯕꯗꯨꯗ ꯀꯣꯏꯆꯠ ꯆꯠꯇꯨꯅ ꯂꯩ ꯇꯨꯝꯇꯨꯝꯗꯣ ꯈꯜꯂꯤ ꯋꯥꯈꯜꯗꯅ, ꯑꯩꯅ ꯉꯁꯤ ꯀꯉꯥꯎꯅꯔꯕ ꯊꯋꯥꯏ ꯑꯣꯏꯍꯜꯂꯤꯁꯦ ꯊꯣꯝꯕ ꯍꯥꯏꯕ ꯂꯧꯅꯝ ꯆꯥꯎꯕ ꯃꯥꯅ ꯑꯣꯏꯍꯟꯕꯅꯤ꯫ ꯀꯥ ꯍꯦꯟꯅ ꯊꯥꯖꯔꯨꯕ ꯑꯩꯒꯤ ꯏꯔꯥꯜ꯫ ꯑꯩ ꯌꯥꯝ ꯄꯦꯟꯗꯦꯗ꯫ ꯇꯝꯅꯒꯦꯗꯦꯍꯦ ꯃꯁꯤꯒꯤ ꯍꯅꯨꯕꯁꯦ꯫ ꯁꯤ ꯍꯥꯏꯔꯒ ꯇꯨꯝꯇꯨꯝꯅ ꯊꯣꯝꯕꯒꯤ ꯀꯥ ꯑꯗꯣꯝꯒꯤ ꯐꯛꯂꯥꯡꯗ ꯂꯦꯞꯇꯨꯅ, ꯃꯇꯝ ꯑꯃꯒꯤ ꯊꯋꯥꯏꯒꯤ ꯊꯋꯥꯏ, ꯍꯧꯒꯠꯂꯣ, ꯍꯧꯒꯠꯂꯣ, ꯅꯪꯒꯤ ꯊꯋꯥꯏ ꯂꯧꯕ ꯇꯨꯝꯕꯤꯅ ꯂꯥꯛꯑꯦ꯫ ꯇꯥꯗ꯭ꯔꯣ? ꯍꯧꯒꯠꯂꯣ ꯍꯥꯏꯕꯅꯦ꯫ ꯏꯕꯥꯅꯤꯒꯤ ꯊꯨꯡꯅꯍꯧꯗ꯭ꯔꯕ ꯅꯨꯡꯁꯤꯕꯁꯦ ꯂꯥꯏꯔꯝꯂꯦꯟꯗ ꯊꯨꯡꯅꯔꯨꯔꯁꯦ꯫ ꯍꯧꯒꯠꯂꯣ ꯍꯥꯏꯕꯅꯦ, ꯈꯣꯡꯕꯤꯖꯥꯎ ꯊꯣꯝꯕ, ꯅꯪ ꯍꯧꯒꯠꯂꯣ꯫ ꯊꯣꯡ ꯑꯗꯨꯗ ꯁꯞꯇ꯭ꯔ ꯑꯃꯒ ꯂꯣꯏꯅꯅ ꯊꯤꯜꯂꯛꯄꯗꯨꯗ ꯊꯣꯝꯕ ꯃꯃꯤꯠ ꯁꯤꯡꯂꯛꯂꯝꯃꯤ꯫ ꯀꯣꯛ ꯆꯥꯛꯄ ꯀꯅꯥꯅꯣ ꯑꯁꯨꯛ ꯀꯟꯅ ꯊꯣꯡꯅꯥꯎ ꯊꯤꯜꯂꯛꯏꯁꯤꯅ? ꯑꯉꯥꯎꯕ ꯀꯅꯥꯅꯣꯅꯦ? ꯅꯌꯨꯝꯗ ꯅꯨꯡꯉꯥꯏꯅ ꯇꯨꯝꯃꯨꯒꯦꯗꯤ ꯍꯥꯏꯗꯦ꯫ ꯑꯁꯤꯕ ꯊꯋꯥꯏꯅꯕꯨ ꯀꯅꯥꯅ ꯇꯨꯝꯅꯒꯦ, ꯁꯣꯅꯣ ꯆꯨꯕ? ꯏ, ꯀꯔꯤꯅꯣ ꯑꯇꯝꯅ ꯍꯦꯛꯇ ꯇꯧꯔꯛꯂꯤꯕ ꯃꯇꯧꯁꯤꯅ? ꯌꯥꯝ ꯌꯦꯠꯂꯛꯀꯅꯨꯀꯣ, ꯇꯨꯝꯒꯦ꯫ ꯍꯦꯟꯗ ꯍꯦꯟꯖꯤꯜꯂꯛꯂꯕꯗꯤ ꯏꯆꯥ ꯅꯨꯄꯥ ꯑꯃꯥꯏꯕ ꯀꯧꯊꯣꯛꯂꯒ ꯅꯩꯊꯦꯛ ꯍꯟꯖꯅꯤ꯫ ꯍꯧꯔꯛꯀꯅꯨ꯫" ꯅꯨꯡꯁꯤꯔꯨꯕ ꯀꯧꯕꯅꯤꯅ ꯑꯃꯨꯛꯁꯨ ꯅꯨꯡꯉꯥꯏꯔꯛꯇꯦꯅꯦ ꯇꯧꯔꯤꯁꯦ꯫ ꯅꯣꯡꯃꯗꯤ ꯅꯪ ꯑꯩꯅ ꯅꯩꯔꯝꯗꯅꯗꯤ ꯇꯣꯛꯑꯣꯏ, ꯈꯪꯉꯤ꯫ ꯉꯁꯤꯕꯨꯗꯤ ꯇꯨꯝꯖꯔꯣ꯫ ꯁꯣꯝꯗꯅ ꯀꯣꯏꯔꯦꯡ ꯊꯋꯥꯏ ꯑꯃꯒ ꯋꯥꯔꯤ ꯁꯥꯟꯅꯔꯤ꯫ "ꯀꯔꯤꯒꯨꯝꯕ ꯑꯩꯒꯤ ꯁꯤꯟꯊꯥꯒꯤ ꯋꯥꯡꯃꯗ ꯊꯕꯛ ꯇꯧꯔꯛꯄ ꯊꯣꯛꯂꯕꯗꯤ ꯀꯣꯏꯔꯦꯡ ꯀꯅꯥꯅꯣ ꯃꯁꯛ ꯈꯪꯍꯟꯒꯗꯕꯅꯤ꯫" ꯊꯦꯀꯣꯏꯅ, "ꯏꯁ, ꯌꯥꯝ ꯁꯥꯊꯤꯕꯒ ꯁꯥꯏꯀꯣ ꯃꯤꯗꯤ, ꯁꯥꯖꯤꯟꯅꯕ ꯃꯥꯏꯕꯅꯤꯅ꯫" "ꯑꯩꯅ ꯍꯥꯏꯕ ꯑꯍꯜꯗꯨꯒꯤ ꯃꯌꯨꯝꯗ ꯅꯠꯇꯅ ꯂꯩꯀꯥꯏ ꯄꯨꯝꯕ ꯇꯝꯅꯒꯗꯕ, ꯈꯪꯂꯕ꯭ꯔꯥ?" "ꯐꯅꯤ ꯑꯣꯖꯥ, ꯑꯩ ꯇꯝꯅꯖꯔꯨꯒꯦ꯫ ꯑꯗꯣ ꯀꯕꯣꯛ ꯃꯇꯨꯝ ꯑꯃꯅꯗꯤ ꯑꯣꯏꯕ ꯌꯥꯔꯣꯏ꯫ ꯀꯕꯣꯛ ꯃꯇꯨꯝ ꯑꯃ ꯊꯥꯗꯣꯔꯗꯤ ꯑꯩꯁꯨ ꯀꯕꯣꯛ ꯃꯇꯨꯝ ꯑꯃꯒꯤ ꯊꯕꯛ ꯇꯧꯔꯛꯀꯅꯤ ꯍꯥꯏꯔꯤꯁꯤꯅꯤ꯫ ꯑꯩ ꯆꯠꯂꯦ ꯑꯣꯖꯥ꯫" ꯁꯤꯌꯥ, ꯊꯋꯥꯏ ꯐꯥꯎꯕ ꯑꯣꯏꯖꯕ ꯐꯪꯗ꯭ꯔꯕꯗꯤ ꯊꯕꯛ ꯇꯧꯅꯤꯡꯉꯛꯇ꯭ꯔꯦꯅ ꯇꯧꯔꯤꯁꯦ꯫ ꯈꯪꯅꯤꯗꯅ ꯑꯗꯨꯕꯨꯗꯤ꯫ ꯃꯗꯨꯒꯤ ꯑꯍꯜꯗꯨꯗꯗꯤ ꯑꯣꯠꯈꯥꯏꯒꯦ꯫ ꯁꯦꯜ ꯄꯥꯏ ꯍꯥꯏꯗꯅ ꯃꯤꯕꯨ ꯀꯩꯁꯨ ꯂꯩꯇꯅ ꯎꯕ꯫ ꯑꯁꯨꯝꯅ ꯇꯞꯅ ꯇꯞꯅ ꯊꯦꯀꯣꯏꯒꯤ ꯊꯋꯥꯏꯅ ꯈꯨꯜ ꯑꯗꯨ ꯑꯀꯤ ꯑꯈꯪ ꯄꯤꯕꯗꯒꯤ ꯃꯍꯩ ꯃꯍꯩ ꯋꯥꯔꯤ ꯁꯥꯟꯅꯔꯝꯃꯤ꯫ ꯃꯦꯝꯆꯥꯅ, "ꯂꯦꯝꯕꯤ ꯏꯕꯦꯝꯃ, ꯀꯩꯅꯣ ꯑꯍꯤꯡꯁꯤꯗ ꯀꯞꯄꯨ ꯀꯞꯄꯋꯣ, ꯂꯥꯎꯕꯨ ꯂꯥꯎꯕꯋꯣ, ꯏꯁꯩꯕꯨ ꯁꯛꯄꯋꯣ, ꯅꯨꯄꯥꯔ ꯅꯨꯄꯤꯔ ꯑꯩꯁꯨ ꯈꯪꯗꯦ꯫ ꯑꯍꯤꯡꯒꯁꯦ ꯇꯨꯝꯐꯝ ꯈꯪꯗ꯭ꯔꯦ ꯇꯧꯔꯤꯁꯤ, ꯀꯤꯕꯅ ꯀꯤꯕꯅ꯫" "ꯅꯪꯗ ꯅꯠꯇꯦ ꯏꯕꯦꯝꯃ, ꯑꯩꯁꯨꯅꯤ꯫ ꯈꯨꯜꯁꯦ ꯍꯟꯗꯛ ꯀꯩꯅꯣꯝ ꯇꯧꯔꯦ ꯍꯥꯏꯅꯔꯕꯅꯤ꯫ ꯅꯣꯡꯃꯁꯨ ꯍꯩꯖꯥꯎ ꯊꯦꯡꯅꯔꯨꯗꯅ ꯋꯥꯟꯊꯗꯅ ꯇꯧꯋꯦꯗꯅ꯫ ꯑꯗꯨꯒꯤ ꯃꯇꯨꯡ ꯊꯣꯏꯕ ꯍꯥꯏꯕ ꯄꯥꯈꯪ ꯁꯔꯤꯗꯨꯁꯨ ꯑꯃꯨꯛ ꯑꯣꯛꯅꯩ ꯍꯥꯏꯅꯦ꯫ ꯃꯁꯤꯡꯒꯗꯣ ꯂꯝ 10ꯃꯨꯛ ꯁꯥꯡꯉꯦ꯫ ꯈꯪꯗꯦ, ꯈꯪꯗꯦ꯫ ꯆꯥꯛ ꯉꯟꯅ ꯆꯥꯔꯒ ꯉꯟꯅ ꯐꯃꯨꯡ ꯆꯪꯕ ꯇꯥꯕꯅꯤ꯫" ꯂꯩꯅꯥꯅ, "ꯈꯪꯗ꯭ꯔꯦꯗ ꯇꯧꯔꯤꯁꯦ꯫ ꯁꯥꯟꯅꯕ ꯑꯃ ꯌꯥꯎꯔꯤꯕꯁꯤ ꯑꯩꯅ ꯈꯜꯂꯤꯁꯦ꯫ ꯐꯩꯖꯥꯎꯒꯤ ꯑꯣꯏꯅꯗꯤ ꯐꯔꯦ꯫ ꯅꯨꯃꯤꯠꯇꯨꯗꯒꯤ ꯃꯌꯨ ꯊꯛꯈꯤꯗ꯭ꯔꯦ꯫ ꯒ꯭ꯌꯥꯟ ꯌꯥꯝ ꯇꯥꯈ꯭ꯔꯦ꯫" ꯑꯍꯜ ꯑꯉꯥꯡ ꯈꯥꯛꯇ ꯅꯨꯃꯤꯗꯥꯡꯒꯤ ꯃꯇꯝ ꯌꯧꯔꯛꯀꯅꯤ ꯈꯟꯕꯗ ꯀꯤꯅꯔꯝꯃꯤ꯫ ꯅꯨꯃꯤꯗꯥꯡꯒꯤ ꯃꯇꯝꯅꯤ꯫ ꯊꯦꯀꯣꯏꯅ, "ꯑꯣ, ꯑꯣ, ꯑꯣ, ꯈꯣꯏꯔꯥꯡꯉꯤ ꯄꯨꯛꯅꯤꯡꯁꯦ, ꯈꯣꯏꯁꯥꯎꯅꯩ ꯋꯥꯈꯜꯁꯦ, ꯎꯗꯕꯗ ꯅꯨꯡꯁꯤꯅ꯫" ꯑꯌꯣ! ꯑꯁ! ꯈꯣꯡꯕꯤ ꯀꯥꯏꯔꯦ! ꯀꯃꯥꯏ ꯇꯧꯗꯣꯏꯅꯣ? ꯈꯣꯡꯕꯤ ꯀꯥꯏꯔꯦ! ꯑꯁ! ꯑꯩꯒꯤ ꯐꯖꯕ ꯈꯣꯡꯕꯤꯁꯦ ꯁꯣꯏꯅꯥꯏꯕꯤ ꯑꯣꯏꯗꯣꯔꯦ꯫ ꯈꯪꯄꯣꯏꯗꯍꯦ, ꯄꯤꯗꯨꯝ ꯄꯥꯝꯃꯨꯏ꯫ ꯇꯥ ꯁꯥꯃꯨꯂꯣꯏꯕꯒꯤ ꯃꯌꯨꯝꯗ ꯑꯣꯏꯅ ꯇꯝꯅ ꯇꯝꯅꯗꯅ ꯀꯞꯄꯨꯒꯦ꯫" ꯇꯣꯟꯗꯥꯡꯅ, "ꯇꯨꯝꯂꯝꯗꯥꯏꯗ ꯉꯥꯍꯧ ꯉꯥꯍꯧ ꯆꯠꯄꯁꯤꯁꯨ ꯅꯨꯡꯉꯥꯏ꯫ ꯌꯥꯔꯦꯗ, ꯉꯥꯏꯍꯥꯛ ꯆꯠꯂꯕꯗꯤ ꯇꯨꯝꯂꯨꯔꯒꯦ ꯑꯃꯨꯛ꯫" "ꯇꯥ ꯁꯥꯃꯨꯂꯣꯏꯕ, ꯉꯥꯏꯈꯨꯋꯣ, ꯑꯩ ꯂꯥꯛꯏꯌꯦ꯫" "ꯍꯩ, ꯀꯅꯥꯅꯣꯅꯦ ꯅꯨꯃꯤꯗꯥꯡꯁꯤꯗ? ꯆꯠꯂꯣ, ꯆꯠꯂꯣ꯫ ꯍꯌꯦꯡ ꯑꯌꯨꯛ ꯉꯟꯅ ꯂꯥꯛꯑꯣ꯫ ꯅꯨꯃꯤꯗꯥꯡꯗ ꯁꯦꯜ ꯄꯤꯗꯦꯀꯣ ꯑꯩ꯫" "ꯑꯣ, ꯄꯥꯈꯠ ꯆꯥꯎꯕ ꯍꯅꯨꯕꯧ, ꯁꯦꯜ ꯄꯨꯒꯦ ꯍꯥꯏꯕ ꯅꯠꯆꯗꯤꯌꯦ, ꯇꯝꯅꯖꯒꯦ ꯍꯥꯏꯕꯅꯦ꯫" ꯏꯃꯥ ꯏꯕꯦꯝꯃ, ꯍꯩꯅꯕꯤꯗꯨ ꯑꯣꯏꯔ ꯃꯥꯜꯂꯦ꯫ ꯀꯔꯝꯍꯥꯏꯅ ꯇꯧꯅꯤ ꯑꯩꯗꯤ? ꯃꯁꯤꯗꯤ ꯅꯥꯃꯩꯁꯦ ꯍꯦꯛꯇ ꯄꯥꯏꯔꯒ ꯏꯃꯨꯡ ꯇꯝꯅ ꯆꯦꯟꯁꯤꯜꯂꯒꯦ꯫ ꯍꯨꯏꯁ! ꯅꯥꯃꯩ ꯄꯥꯏꯔꯁꯨ ꯀꯩꯝ ꯀꯥꯟꯅꯗ꯭ꯔꯦ, ꯇꯥꯍꯧꯔꯦ꯫ ꯑꯎꯕ ꯑꯩ ꯑꯣꯏꯅ ꯏꯀꯥꯏꯔꯦꯗ ꯁꯤꯗꯤ꯫ ꯇꯜꯂꯦ ꯌꯥꯝ, ꯇꯝꯅꯕꯒ ꯅꯪꯍꯧꯗꯦ꯫ ꯁꯟ ꯑꯉꯥꯎꯕꯗꯧꯅ ꯍꯦꯛꯇ ꯄꯥꯏꯁꯤꯟꯈꯤꯕꯩ ꯋꯥꯅꯤ꯫ ꯑꯇꯩꯗ ꯑꯃꯨꯛ ꯇꯝꯅꯔꯨꯔꯒꯦ꯫ ꯂꯥꯕꯅ ꯅꯋꯥ ꯑꯝꯇ ꯂꯧꯗꯦ꯫ ꯀꯨꯁꯤꯅꯤ ꯀꯨꯁꯤ꯫ ꯏꯔꯦꯜꯅ ꯊꯛꯄꯗꯤ ꯀꯩꯅꯣ? ꯏꯁ, ꯂꯪꯐꯩ ꯆꯠꯂꯨꯔꯗꯤ ꯅꯌꯨꯝꯗ ꯍꯥꯟꯅ ꯆꯪꯕ ꯀꯩꯗꯧꯒꯦ ꯀꯥꯏ꯫ ꯁꯦ, ꯍꯩꯄꯥ ꯏꯁꯥ ꯏꯁꯥꯗꯤ꯫ ꯑꯌꯥ, ꯅꯨꯄꯥ ꯌꯥꯝ ꯃꯥꯜꯂꯤ꯫ ꯊꯥꯏꯅ ꯑꯩꯅ ꯃꯤ ꯑꯣꯏꯔꯤꯀꯥꯟꯗ ꯄꯥꯝꯈꯤꯕ ꯅꯨꯄꯥꯗꯨꯒ ꯍꯥꯏꯐꯦꯠꯀ ꯃꯥꯟꯅꯩ꯫ ꯃꯁꯤꯗ ꯑꯝꯇ ꯏꯔꯥꯡ ꯀꯥꯞꯊꯦꯛꯎꯒꯦ꯫ ꯍꯨꯏ, ꯁꯛ ꯌꯥꯝ ꯐꯖꯩꯀꯣ꯫ ꯀꯅꯥ? ꯅꯃꯥꯏꯗꯨꯗ ꯈꯨꯅꯝꯁꯤꯡ ꯊꯥꯖꯤꯜꯂꯧꯔꯣ? ꯐꯖꯕ ꯑꯩꯕꯨ ꯐꯖꯩ ꯀꯥꯏ ꯎꯁꯤꯠꯇ꯭ꯔꯤꯔꯣ? ꯑꯣ, ꯌꯥꯔꯦ, ꯁꯥꯎꯖꯤꯟꯅꯔꯤꯗꯣ ꯅꯒꯨꯜ ꯈꯪꯉꯦ꯫ ꯃꯁꯤ ꯋꯥ ꯆꯕꯦꯡ ꯆꯕꯦꯡ ꯌꯥꯝ ꯉꯥꯡꯉꯤ꯫ ꯌꯥꯝ ꯐꯨꯗꯤꯒꯦ꯫ ꯀꯥꯏ ꯂꯩꯈ꯭ꯔꯦ? ꯑꯣ, ꯁꯤꯗ ꯂꯩꯔꯦ꯫ ꯌꯥ! ꯑꯣ, ꯏꯃꯥ! ꯃꯃꯤꯠ ꯃꯅꯥꯇꯣꯟ ꯌꯥꯎꯗꯕꯤ ꯆꯤꯟꯈꯛ ꯄꯥꯟꯕ꯫ ꯑꯣ, ꯏꯃꯥ! ꯉꯝꯖꯔꯔꯣꯏꯗ ꯑꯩ꯫ ꯑꯩ ꯆꯦꯜꯂꯦ꯫ ꯉꯥꯏꯈꯨꯋꯣ! ꯉꯥꯏꯈꯣ ꯍꯥꯏꯕꯅꯦ! ꯇꯥꯟꯅꯕ ꯋꯥꯏ ꯍꯥꯏꯕꯅꯦ, ꯍꯤꯡꯆꯥꯕ ꯅꯪꯕꯣ! ꯊꯣꯛꯅ ꯀꯟꯅ ꯆꯦꯟꯈ꯭ꯔꯦ꯫ ꯉꯝꯖꯕ ꯄꯣꯠ ꯅꯠꯇꯦ ꯇꯥꯟꯅꯕꯒ꯫ ꯁꯣꯝꯗꯅ ꯇꯨꯝ ꯇꯨꯝ ꯃꯅꯤꯡꯒꯤ ꯋꯥꯄꯜ ꯑꯗꯣꯝꯗ ꯃꯁꯝ ꯑꯃꯅꯤ ꯍꯧꯔꯤꯕꯗꯨ ꯍꯨꯔꯨꯔꯨ ꯎꯪꯂꯒ ꯏꯁꯩ ꯁꯛꯂꯤ꯫ ꯉꯥꯎꯔꯦ ꯑꯩꯗꯤ ꯍꯅꯨꯕ ꯅꯪꯕꯨ ꯎꯔꯨꯕꯗꯩ, ꯁꯨꯝꯍꯠꯂꯦ ꯅꯪꯒꯤ ꯁꯛꯇꯝꯅ, ꯂꯥ ꯂꯥ ꯂꯥ꯫ ꯇꯥꯟꯖꯥꯁꯤꯗ ꯊꯣꯝꯕ ꯑꯃꯥꯡꯁꯪꯗ ꯁꯞꯇ꯭ꯔ ꯑꯃꯒ ꯂꯣꯏꯅꯅ ꯆꯦꯟꯁꯤꯟꯈꯤ꯫ ꯁꯞꯇ꯭ꯔꯁꯤꯅ ꯇꯥꯛꯄꯗꯤ ꯅꯪꯉꯣꯏꯒꯦ ꯅꯪꯉꯣꯏꯒꯦ ꯇꯧꯕꯅꯤ ꯃꯥꯏꯁꯦ꯫ ꯁꯤ ꯍꯥꯏꯔꯒ ꯃꯅꯥꯀꯣꯡꯗꯨ ꯊꯥꯡꯖꯤꯜꯂꯒ ꯇꯥꯏ꯫ ꯏꯁ, ꯐꯖꯗ꯭ꯔꯦꯍꯦ ꯃꯈꯣꯜꯁꯤꯗꯤ꯫ ꯃꯅꯝꯁꯤꯗꯤ ꯌꯥꯗ꯭ꯔꯦ꯫ ꯊꯥꯏꯅꯒꯤ ꯅꯨꯡꯁꯤꯕ ꯌꯥꯏꯍꯦ ꯅꯪꯒꯤ ꯃꯅꯝꯁꯤꯗꯤ꯫ ꯀꯔꯤꯕꯨ ꯆꯥꯕꯅꯣ ꯈꯪꯗꯦ꯫ ꯍꯦꯟꯃꯟ ꯂꯥꯛꯃꯜꯂꯦ ꯑꯋꯣꯏꯕ꯫ ꯃꯤ ꯂꯣꯏ ꯁꯤꯅꯕ ꯇꯥꯔꯦ꯫ ꯋꯥꯏ ꯑꯃ ꯁꯪꯉꯦꯗꯅ ꯁꯤ ꯑꯣꯏꯔꯗꯤ꯫ ꯃꯥꯂꯦꯝꯁꯤꯗ ꯈ꯭ꯋꯥꯏꯗꯒꯤ ꯂꯨꯝꯕ ꯄꯣꯠꯂꯨꯝ ꯑꯃ ꯈꯥꯏꯗꯣꯛꯄꯁꯤꯗꯤ ꯋꯥꯏ ꯑꯃ ꯁꯪꯉꯤ꯫ ꯊꯣꯝꯕꯅ ꯊꯣꯛꯂꯛꯄꯗ ꯇꯨꯝꯇꯨꯝꯅ, "ꯍꯦꯟꯃꯜꯂꯤꯀꯣ, ꯃꯅꯝꯗꯨꯕꯨ ꯑꯗꯨꯛ ꯅꯝꯊꯤꯕ ꯍꯧꯅꯕ꯭ꯔꯣ? ꯑꯩꯅ ꯁꯨꯝ ꯅꯨꯡꯁꯤꯕꯒꯤ ꯁꯥꯎꯕ ꯉꯝꯗꯗꯅ ꯁꯥꯎꯕꯤꯗ꯭ꯔꯕꯅꯤꯀꯣ꯫" "ꯀꯅꯥꯅꯣ ꯅꯨꯃꯤꯗꯥꯡꯁꯤꯗ ꯑꯃꯥꯡꯁꯪꯁꯤꯗ ꯑꯩꯒꯤ ꯃꯅꯝ ꯄꯥꯅꯔꯤꯕ ꯅꯪ?" "ꯑꯩ ꯅꯪꯒꯤ ꯃꯇꯝ ꯑꯃꯒꯤ ꯇꯨꯝꯕꯤꯅꯤ꯫" "ꯇꯨꯝꯕꯤ, ꯉꯁꯤꯁꯨ ꯑꯩ ꯅꯪꯕꯨ ꯅꯤꯡꯁꯤꯡꯂꯤ꯫" "ꯌꯥꯔꯦ, ꯇꯥꯅꯤꯡꯗꯦ ꯈꯣꯡꯕꯤꯖꯥꯎ꯫" "ꯑꯩꯅ ꯂꯥꯡꯐꯩꯗꯒꯤ ꯍꯦꯛ ꯍꯜꯂꯛꯄꯒ ꯏꯃꯥ ꯄꯥꯕꯅ ꯂꯨꯍꯣꯡꯅꯕ ꯁꯤꯟꯗꯨꯅ ꯂꯩꯔꯝꯕꯅꯤ꯫ ꯑꯩ ꯑꯁꯣꯟꯕꯤ ꯏꯃꯥ ꯑꯃꯗꯤ ꯄꯥꯕꯒꯤ ꯃꯇꯧꯗꯨꯗ ꯋꯥ ꯀꯥꯡꯊꯣꯛꯄ ꯉꯝꯈꯤꯗꯦ, ꯌꯥꯗꯕꯁꯨ ꯉꯝꯈꯤꯗꯦ꯫ ꯑꯩ ꯅꯐꯝꯗ ꯋꯥꯔꯤꯁꯤ ꯍꯥꯏꯅꯕꯗꯤ ꯍꯣꯠꯅꯈꯤꯕꯅꯤ, ꯑꯗꯨꯕꯨ ꯅꯪꯗꯤ ꯑꯗꯨꯃꯛ ꯑꯩꯕꯨ ꯊꯥꯗꯣꯛꯇꯨꯅ ꯆꯠꯈ꯭ꯔꯦ꯫" "ꯄꯦꯜꯂꯕ ꯅꯠꯇ꯭ꯔꯣ? ꯑꯩꯒꯤ ꯅꯤꯡꯈꯥ ꯇꯝꯕ ꯉꯝꯗ꯭ꯔꯕ ꯊꯋꯥꯏꯁꯤ ꯎꯔꯒ ꯄꯦꯜꯂꯣ, ꯅꯪ ꯄꯦꯜꯂꯣ꯫" ꯀꯩꯅꯣ, ꯃꯣꯏ ꯁ꯭ꯋꯥꯏꯁꯦ ꯁꯥꯋꯨꯝ ꯑꯃ ꯐꯪꯉꯤ, ꯑꯝꯇꯕꯨ ꯌꯦꯡꯉꯨꯒꯦ꯫ ꯍꯩꯃꯥ, ꯀꯣꯛ ꯇꯥꯡꯕ ꯆꯞ ꯃꯥꯟꯅꯕ ꯑꯅꯤ ꯏꯔꯥꯡ ꯀꯞꯊꯦꯛꯅꯔꯒ ꯂꯩꯔꯦ꯫ ꯌꯥꯝ ꯅꯣꯛꯅꯤꯡꯉꯦ ꯍꯥꯏꯕ꯫ ꯃꯤꯗꯤ ꯐꯪꯕꯨ ꯐꯪꯉꯤ, ꯑꯩꯗꯤ ꯑꯝꯇꯕꯨ ꯐꯪꯗꯦ꯫ ꯁꯤꯠꯇꯕꯤꯅꯤ ꯑꯣꯏꯔꯤꯁꯦ, ꯑꯗꯨꯁꯨ ꯕꯨꯠ ꯁꯤꯠꯇꯕꯤ꯫ ꯊꯧꯕꯅ ꯁꯩꯇ ꯄꯦꯜꯂꯕꯅꯤ ꯑꯩ꯫ ꯕꯨꯠ ꯅꯨꯄꯤꯁꯤꯒ ꯑꯩꯈꯣꯏ ꯄꯥꯕꯒ ꯀꯣꯏꯅꯔꯝꯃꯤ꯫ ꯇꯨꯝꯇꯨꯝꯅ, "ꯀꯟꯃꯜ, ꯅꯨꯄꯥ ꯑꯣꯏꯕ ꯅꯪꯒꯤ ꯊꯃꯣꯏ꯫ ꯑꯣ, ꯃꯤꯠꯁꯤ ꯑꯣꯟꯊꯣꯛꯅ ꯅꯥꯈ꯭ꯔꯦꯗꯀꯣ꯫ ꯐꯪꯖꯗꯕ ꯑꯩꯒꯤꯁꯨ ꯈꯖꯤꯛꯇ ꯌꯦꯡꯉꯨ ꯀꯩꯅꯣꯅꯦ꯫ ꯇꯝꯅꯕ ꯂꯥꯛꯑꯒ ꯃꯣꯏꯒꯤ ꯅꯨꯡꯁꯤꯅꯕ ꯌꯦꯡꯗꯨꯅ ꯂꯩꯔꯦ ꯑꯩ꯫" ꯅꯥꯀꯜꯗ ꯂꯩꯔꯤꯕ ꯊꯦꯀꯣꯏꯒꯤ ꯁꯛꯐꯝꯗꯣ ꯊꯣꯝꯕꯅ ꯎꯔꯨꯕꯗꯒꯤ, "ꯑꯣꯏꯃꯥ, ꯀꯩꯅꯣ ꯁꯤꯗꯤ? ꯇꯪꯈꯥꯏ ꯇꯪꯈꯥꯏ ꯍꯥꯏꯗꯨꯔꯥ? ꯁꯤꯕꯨ, ꯑꯩ ꯁꯤꯕꯨ ꯁꯤꯗ꯭ꯔꯕꯗꯤ ꯖꯥꯠ ꯖꯥꯠ ꯌꯥꯝ ꯎꯕ ꯖꯥꯠꯅꯤ꯫ ꯍꯩ, ꯏꯄꯥꯒꯤ ꯏꯕꯨꯡꯉꯣ, ꯅꯄꯥ ꯑꯩ ꯀꯩꯅꯣꯝ ꯇꯧꯗꯣꯔꯦ꯫ ꯂꯥꯎꯅꯦ ꯅꯪꯕꯣ꯫ ꯏꯆꯥ ꯑꯃꯥꯏꯕ ꯂꯩꯕꯒꯤ ꯆꯥꯎꯊꯣꯛꯀꯦ꯫" "ꯑꯣ ꯄꯥꯕ, ꯑꯩ ꯑꯃꯥꯏꯕ ꯁꯤꯟꯐꯝ ꯊꯥꯗꯣꯛꯑꯦ꯫ ꯄꯥꯕꯅ ꯌꯥꯗꯕꯗꯒꯤ ꯏꯆꯥꯒꯤ ꯑꯃꯥꯏꯕ ꯁꯤꯟꯐꯝꯗꯣ ꯑꯃꯨꯛ ꯍꯟꯅ ꯇꯣꯛꯑꯣ ꯍꯥꯏꯖꯔꯔꯣꯏ꯫ ꯂꯥꯎꯅꯦ ꯅꯪꯕꯣ꯫ ꯊꯦꯛꯂꯤ ꯊꯦꯛꯂꯤ ꯇꯧꯕ ꯑꯃꯁꯨ ꯂꯥꯛꯑꯦꯅꯦ ꯑꯃꯨꯛ꯫ ꯍꯩ, ꯑꯝꯇ ꯂꯥꯛꯑꯣ ꯍꯥꯏꯕꯅꯤꯅꯦ ꯏꯄꯥꯒꯤ ꯏꯕꯨꯡꯉꯣ ꯅꯪꯕꯣ꯫" ꯇꯨꯝꯇꯨꯝꯅ, ꯑꯣꯟꯊꯣꯛꯅꯁꯨ ꯅꯨꯄꯥ ꯃꯥꯟꯖꯈꯤꯗ꯭ꯔꯦꯗꯀꯣ꯫ ꯍꯣ, ꯑꯩ ꯂꯩꯔꯤꯁꯤꯗꯤ꯫" ꯊꯦꯀꯣꯏꯅ, "ꯑꯩꯈꯣꯏ ꯑꯣꯖꯥꯅ ꯊꯋꯥꯏ ꯑꯃ ꯊꯤꯌꯨ ꯍꯥꯏꯕꯗꯣ, ꯑꯁꯤꯒꯤ ꯚꯨꯠ ꯅꯨꯄꯤꯁꯦ ꯑꯣꯟꯊꯣꯛꯅ ꯃꯥꯟꯈ꯭ꯔꯦꯗ꯫ ꯍꯪꯂꯁꯤꯔꯅꯦ ꯑꯩꯕꯨ ꯍꯦꯛꯇ?" ꯊꯧꯕꯅ, "ꯇꯪꯈꯥꯏ ꯇꯪꯈꯥꯏ, ꯅꯪ ꯀꯅꯥꯅꯣ? ꯃꯐꯝꯁꯤꯗ ꯀꯔꯤ ꯇꯧꯕ ꯂꯥꯛꯄꯅꯣ?" ꯑꯌꯥ, ꯋꯥꯎ, ꯁꯤꯗꯤ ꯁꯛꯊꯤꯅ ꯐꯖꯩꯍꯦ꯫ ꯍꯨꯔꯨꯔꯨ ꯍꯦꯛ ꯎꯪꯈꯩ ꯉꯥꯎꯋꯦ ꯍꯥꯏꯕ꯫ ꯀꯃꯥꯏꯅ ꯇꯧꯅꯤ ꯑꯩꯗꯤ? ꯑꯣ, ꯇꯥꯔꯤꯕꯣ? ꯑꯩꯁꯦ ꯑꯃꯥꯏꯕ ꯁꯥꯕ, ꯃꯃꯤꯡꯗꯨꯕꯨ ꯀꯔꯤ, ꯑꯣ, ꯈꯪꯉꯦ, ꯈꯪꯉꯦ꯫ ꯀꯣꯏꯔꯦꯡ ꯍꯥꯏꯕ ꯄꯨꯀꯪꯗꯨꯅ ꯂꯩꯀꯥꯏ ꯈꯨꯗꯤꯡ ꯆꯠꯂꯒ ꯀꯤꯍꯜꯂꯨ꯫ ꯑꯗꯨꯒ ꯃꯣꯏꯒꯤ ꯊꯪꯅꯕꯒꯤ ꯍꯅꯨꯕ ꯁꯥꯃꯨ ꯂꯣꯏꯕ ꯑꯃ ꯂꯩ, ꯑꯗꯨꯁꯨ ꯀꯤꯍꯜꯂꯨꯌꯦ꯫ ꯃꯗꯨꯅ ꯃꯥꯒꯤ ꯀꯥꯟꯅꯕꯅ ꯀꯔꯤ? ꯊꯤꯕꯨꯗ꯭ꯔꯨꯁꯤꯗꯤ ꯑꯁꯤꯐꯥꯎ ꯈꯪꯗꯦ꯫ ꯍꯅꯨꯕꯗꯣ ꯁꯤꯈ꯭ꯔꯗꯤ ꯂꯟꯊꯨꯝꯗꯣ ꯃꯥꯒꯤ ꯑꯣꯏꯍꯧꯒꯦ ꯁꯤꯅꯤꯗꯅ꯫ ꯀꯣꯏꯔꯦꯡ ꯍꯥꯏꯗꯨꯗꯤ ꯁꯨꯗꯅ ꯅꯨꯡꯉꯥꯏꯕ ꯄꯥꯝꯕ ꯃꯤꯅꯤꯗꯣ꯫ ꯐꯠꯇꯦ ꯈꯪꯂꯕ ꯃꯤꯗꯨꯒꯤ ꯊꯕꯛꯇꯤ ꯀꯔꯤꯒꯤ ꯇꯧꯔꯤꯕ? ꯑꯩꯈꯣꯏꯅ ꯇꯧꯔꯣꯏ ꯍꯥꯏꯕ ꯉꯝꯕ ꯅꯠꯇꯦ꯫ ꯃꯥꯒꯤ ꯈꯨꯕꯥꯝꯅꯨꯡꯗ ꯃꯥꯅ ꯁꯥꯟꯅꯅꯤꯡꯕ ꯃꯑꯣꯡꯗ ꯁꯥꯟꯅꯕꯤꯕꯅꯤ ꯑꯩꯈꯣꯏꯗꯤ꯫ ꯐꯔꯦ, ꯐꯠꯇꯕ ꯃꯥꯗꯤ ꯃꯥꯅ ꯇꯧꯖꯔꯨꯕ ꯃꯍꯩ ꯐꯪꯖꯕ ꯇꯥꯕꯅꯤ꯫ ꯑꯩꯅ ꯅꯣꯏꯒꯤ ꯊꯋꯥꯏꯁꯤꯡꯗꯣ ꯁꯥꯟꯇꯤ ꯐꯪꯍꯟꯒꯅꯤ꯫ ꯇꯨꯝꯇꯨꯝꯅ, "ꯍꯤꯡꯖꯔꯝꯃꯗꯤ ꯑꯩꯁꯦ ꯇꯥ ꯊꯣꯝꯕ ꯅꯅꯥꯛꯇ ꯂꯩꯕꯁꯨ ꯌꯥꯔꯝꯒꯅꯤꯀꯣ꯫" ꯊꯦꯀꯣꯏꯅ, "ꯌꯦꯡꯅꯤꯡꯗꯦꯍꯦ, ꯅꯁꯛꯇꯨꯒ ꯅꯆꯤꯟ ꯅꯇꯨꯝꯕꯗꯨꯅ ꯄꯦꯔꯤꯅꯤ ꯇꯧꯔꯤꯗꯣ, ꯌꯥꯝ ꯌꯦꯡꯅꯤꯡꯗꯦ꯫ ꯅꯣꯏ ꯋꯥꯊꯤ ꯋꯥꯔꯦꯝꯗꯣ ꯀꯣꯟꯅ ꯉꯥꯡꯅꯔꯣ꯫ ꯀꯣꯏꯔꯦꯡ ꯍꯥꯏꯗꯣ ꯀꯔꯝꯕ ꯃꯇꯝꯗ ꯂꯥꯏ ꯁꯥꯟꯅꯕ ꯍꯧꯏ? ꯃꯇꯝꯗꯨꯗ ꯑꯩꯈꯣꯏ ꯄꯨꯟꯅ ꯇꯧꯗꯨꯅ ꯃꯥꯒꯤ ꯑꯔꯣꯟꯕꯗꯣ ꯃꯌꯥꯝꯗ ꯈꯪꯍꯟꯕ ꯃꯊꯧ ꯇꯥꯏ꯫" ꯊꯦꯀꯣꯏꯅ, "ꯑꯗꯨꯕꯨꯗꯤ ꯑꯩ ꯈꯪꯉꯤ꯫ ꯑꯍꯤꯡ ꯊꯦꯡꯖꯤꯜꯂꯛꯄꯗ ꯑꯃꯨꯛ ꯀꯧꯔꯛꯈꯤꯅꯤ꯫ ꯑꯗꯨꯒ ꯑꯩꯈꯣꯏꯒꯤ ꯊꯋꯥꯏ ꯁꯥꯟꯅꯕꯒꯤ ꯂꯥꯏꯔꯤꯛꯁꯨ ꯃꯉꯣꯟꯗ ꯂꯣꯏꯅ ꯂꯩꯕꯅꯤ꯫ ꯑꯃꯥꯏꯕ ꯅꯠꯇꯕꯅꯤꯅ ꯀꯔꯝꯕ ꯊꯋꯥꯏꯅ ꯁꯥꯊꯤꯕꯒꯤꯅꯣꯒ ꯈꯪꯕꯖꯥꯠ ꯅꯠꯇꯦ꯫ ꯄꯨꯛꯐꯕꯤ ꯉꯥꯛꯇ ꯑꯣꯏꯅ ꯃꯥꯅ ꯀꯧꯔꯛꯄꯒꯤ ꯅꯣꯏ ꯈꯨꯜꯁꯦ ꯑꯁꯤ ꯑꯅꯥ ꯌꯥꯎꯗꯕꯅꯤꯀꯣ꯫" ꯊꯦꯡꯖꯤꯜꯂꯛꯂꯕꯗ ꯀꯣꯏꯔꯦꯡꯅ ꯊꯦꯀꯣꯏꯒꯤ ꯊꯋꯥꯏꯕꯨ ꯀꯧꯕ ꯍꯧꯔꯛꯂꯝꯃꯤ꯫ "ꯄꯨꯀꯪ ꯑꯣꯖꯥꯅ ꯑꯩ ꯀꯧꯔꯛꯑꯦ, ꯆꯠꯂꯝꯃꯒꯦ꯫" ꯁꯤ ꯍꯥꯏꯔꯒ ꯊꯦꯛꯂꯤ ꯊꯦꯛꯂꯤ ꯆꯠꯈꯤꯔꯝꯃꯤ꯫ ꯑꯍꯤꯡꯒꯤ ꯃꯇꯝꯗꯨꯗ ꯃꯌꯥꯝ ꯄꯥꯎ ꯄꯤꯅꯗꯨꯅ ꯀꯣꯏꯔꯦꯡꯈꯣꯏꯗ ꯂꯥꯛꯂꯝꯃꯤ꯫ ꯃꯍꯩ ꯃꯍꯩ ꯈꯨꯜꯒꯤ ꯃꯤꯈꯩꯁꯨ ꯑꯍꯤꯡ ꯇꯨꯝꯕ ꯌꯥꯗ ꯂꯩꯔꯝꯕꯅꯤ꯫ ꯑꯁꯨꯝꯅ ꯃꯌꯥꯝ ꯍꯨꯞꯇꯨꯅ ꯀꯣꯏꯔꯦꯡꯍꯣꯏꯗ ꯂꯥꯛꯂꯝꯃꯤ꯫ ꯎꯔꯦ, ꯀꯣꯏꯔꯦꯡꯅ ꯃꯅꯤꯡꯗ ꯇꯧꯔꯤꯕꯗꯨ꯫ ꯃꯗꯨ ꯎꯕꯗ ꯃꯌꯥꯝ ꯄꯨꯟꯅ ꯆꯪꯁꯤꯟꯗꯨꯅ ꯀꯣꯏꯔꯦꯡꯕꯨ ꯐꯨꯕ ꯌꯥꯕ ꯐꯨꯔꯝꯃꯤ꯫ ꯃꯅꯤꯅ, "ꯃꯁꯤ ꯍꯥꯠꯂꯒ ꯐꯒꯗꯕꯅꯤ꯫ ꯈꯨꯜ ꯂꯩꯀꯥꯏꯕꯨ ꯃꯥꯅ ꯎꯁꯤꯠꯇꯕꯅꯤ꯫ ꯄꯔꯥ ꯑꯃ ꯇꯝꯕꯤꯕ ꯃꯊꯧ ꯇꯥꯏ꯫ ꯇꯨꯡꯒꯤ ꯃꯤꯔꯣꯜꯅ ꯃꯁꯤ ꯐꯠꯇꯦ, ꯗꯟꯗꯤ ꯐꯪꯉꯤ ꯍꯥꯏꯕꯗꯣ ꯈꯪꯍꯟꯒꯗꯕꯅꯤ꯫" ꯆꯥꯎꯕꯅ, "ꯇꯥꯗꯅ ꯍꯥꯏꯕ ꯆꯨꯝꯃꯤ꯫ ꯃꯇꯨꯡ ꯑꯃꯨꯛ ꯇꯧꯗꯅꯕ ꯈꯪꯍꯟꯕ ꯃꯊꯧ ꯇꯥꯏ꯫ ꯑꯃꯥꯏꯕ ꯇꯝꯃꯨꯕꯁꯨ ꯅꯠꯇꯦ, ꯃꯁꯥꯒꯤ ꯑꯄꯥꯝꯕ ꯈꯔꯅ ꯈꯨꯜꯒꯤ ꯃꯤꯌꯥꯝ ꯄꯨꯝꯕ ꯃꯥꯅ ꯋꯥꯍꯟꯕ꯫ ꯃꯔꯩꯁꯦ ꯑꯃꯨꯛ ꯍꯟꯅ ꯈꯠꯄ ꯉꯝꯗꯅꯕ, ꯂꯥꯏꯔꯣꯟ ꯁꯣꯟꯕ ꯉꯝꯗꯅꯕ ꯃꯑꯣꯡꯗ ꯃꯌꯥꯝꯅ ꯆꯩꯔꯥꯛ ꯄꯤꯔꯁꯤ꯫" ꯑꯁꯨꯝꯅ ꯃꯌꯥꯝ ꯄꯨꯟꯅ ꯇꯧꯗꯨꯅ ꯀꯣꯏꯔꯦꯡꯕꯨ ꯐꯨꯕꯗ ꯅꯠꯇꯅ ꯃꯔꯩꯁꯨ ꯀꯛꯂꯝꯃꯤ꯫ ꯈꯨꯜꯁꯤꯗ ꯊꯣꯛꯂꯤꯕ ꯊꯋꯥꯏꯁꯤꯡ ꯑꯁꯤ ꯊꯧꯕꯅ ꯂꯣꯏꯁꯤꯟꯅꯕ ꯊꯧꯔꯥꯡ ꯇꯧꯔꯝꯃꯤ꯫ ꯑꯁꯨꯝꯅ ꯊꯧꯕ ꯇꯨꯝꯇꯨꯝ ꯑꯃꯗꯤ ꯊꯦꯀꯣꯏꯒꯤ ꯊꯋꯥꯏꯕꯨ ꯁꯥꯟꯇꯤ ꯐꯪꯅ ꯂꯩꯈꯤꯅꯕ ꯊꯧꯔꯝ ꯄꯥꯡꯊꯣꯛꯂꯤ ꯇꯨꯝꯇꯨꯝꯅ꯫ "ꯄꯨꯛ ꯐꯠꯇꯕ ꯍꯅꯨꯕ, ꯅꯪ ꯂꯩꯍꯧꯔꯣꯀꯣ ꯅꯪ꯫" ꯊꯦꯀꯣꯏꯅ, "ꯃꯤꯠ ꯅꯥꯔꯦ ꯑꯩ, ꯃꯤꯠ ꯅꯥꯔꯦ꯫ ꯃꯊꯪ ꯃꯄꯣꯛꯇ ꯅꯨꯄꯤ ꯑꯣꯏꯅ ꯄꯣꯛꯑꯒ ꯅꯩꯊꯦꯛꯀꯦ ꯈꯪꯉꯤ꯫" ꯑꯁꯨꯝꯅ ꯊꯧꯕꯅ ꯇꯧꯗꯨꯅ ꯇꯨꯝꯇꯨꯝ ꯑꯃꯗꯤ ꯊꯦꯀꯣꯏ ꯊꯋꯥꯏ ꯑꯅꯤꯁꯨ ꯇꯞꯅ ꯇꯞꯅ ꯃꯃꯤ ꯁꯥꯝꯕ ꯍꯧꯔꯛꯂꯝꯃꯤ꯫ "ꯏꯃꯥꯒꯤ ꯊꯧꯕ, ꯃꯥꯏ ꯄꯥꯛꯄ, ꯑꯐꯥꯎꯕ ꯑꯃꯥꯏꯕ ꯑꯃ ꯑꯣꯏꯗꯨꯅ ꯈꯨꯜ ꯂꯩꯀꯥꯏꯒꯤ ꯑꯐꯕ ꯊꯕꯛ ꯇꯧꯗꯨꯅ ꯅꯄꯥ ꯍꯅꯨꯕꯁꯤꯒꯤ ꯃꯇꯦꯡ ꯄꯥꯡꯗꯅ ꯅꯨꯡꯉꯥꯏ ꯌꯥꯏꯐꯅ ꯄꯥꯜꯂꯛꯎꯀꯣ ꯏꯆꯥꯗꯤ꯫ ꯃꯇꯝ ꯑꯃꯒꯤ ꯑꯩꯒꯤ ꯇꯥ ꯊꯣꯝꯕ, ꯂꯩꯍꯧꯔꯣꯀꯣ ꯅꯪ ꯅꯨꯡꯉꯥꯏꯅ, ꯑꯩ ꯆꯠꯂꯒꯦ꯫" "ꯑꯩꯒꯤ ꯇꯨꯝꯕꯤ, ꯆꯠꯂꯨꯀꯣ ꯅꯪ꯫" ꯊꯦꯀꯣꯏꯅ, "ꯑꯩꯗꯤ ꯀꯅꯥꯗꯁꯨ ꯍꯥꯏꯐꯝ ꯂꯩꯇꯕꯅꯤꯅ ꯑꯗꯨꯝ ꯆꯠꯂꯤ꯫" ꯊꯧꯕꯅ, "ꯌꯥꯝ ꯌꯦꯡꯅꯤꯡꯗꯦꯀꯣ ꯄꯥꯕ, ꯍꯅꯨꯊꯪꯁꯤꯗ ꯑꯩ ꯃꯤ ꯃꯥꯡꯗ ꯌꯥꯝ ꯏꯀꯥꯏꯖꯩ꯫ ꯑꯣꯏꯅꯐꯝ ꯂꯩꯇꯕꯅꯤꯅ ꯅꯪꯗꯤ ꯀꯜꯂꯝꯒꯅꯤꯌꯦ꯫ ꯌꯦꯡꯉꯨ, ꯅꯄꯥ ꯑꯩꯈꯣꯏꯗꯤ ꯀꯌꯥꯝ ꯂꯩꯔꯝꯒꯦꯁꯦ꯫ ꯑꯣ, ꯄꯥꯝꯖꯗ꯭ꯔꯦ꯫" ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯈꯨꯜꯗꯨ ꯏꯪꯅ ꯆꯤꯛꯅ ꯂꯩꯔꯦ꯫ ꯀꯣꯏꯔꯦꯡꯁꯨ ꯃꯥꯅ ꯇꯧꯔꯨꯕ ꯑꯁꯣꯏꯕꯗꯨꯒꯤ ꯗꯟꯗꯤ ꯐꯪꯗꯨꯅ ꯃꯌꯥꯝꯒ ꯑꯣꯟꯁꯤꯟꯅꯕ ꯉꯝꯗ ꯂꯩꯈꯤ꯫ ꯊꯧꯕꯁꯨ ꯃꯄꯥꯅ ꯍꯥꯏꯃꯟꯕꯗꯒꯤ ꯂꯩꯁꯅꯥꯒ ꯂꯨꯍꯣꯡꯗꯨꯅ ꯏꯪꯅ ꯆꯤꯛꯅ ꯄꯥꯟꯈꯤ꯫